ꯑꯗꯨꯅ ꯏꯟꯗꯤꯌꯥ ꯒꯣꯔꯃꯦꯟ ꯍꯩꯊꯔꯤꯕ ꯄꯩꯁꯥꯁꯤ ꯑꯉꯛꯄ ꯐꯪꯅ ꯍꯩꯊꯈ꯭ꯔꯕꯅꯤ꯫ ꯃꯁꯤ ꯀꯪꯒ꯭ꯔꯦꯁ ꯒꯣꯔꯃꯦꯟꯅ ꯁꯤꯜꯂꯝꯕ ꯑꯩꯈꯣꯏꯒꯤ ꯌꯥꯝꯅ ꯆꯥꯎꯕ ꯋꯥꯈꯜ ꯈꯜꯍꯧꯗꯅ ꯊꯥꯔꯝꯕ ꯕꯣꯝ ꯑꯃ, ꯑꯦꯇꯣꯝ ꯕꯣꯝ, ꯍꯥꯏꯗ꯭ꯔꯣꯖꯦꯟ ꯕꯣꯝꯗꯒꯤ ꯍꯦꯟꯅ ꯄꯥꯋꯔꯐꯨꯜ ꯑꯣꯏꯕ ꯕꯣꯝ ꯃꯅꯤꯄꯨꯔ ꯄ꯭ꯔꯖꯥ ꯇꯨꯝꯗꯣꯔꯤꯁꯦ ꯀꯪꯒ꯭ꯔꯦꯁ ꯒꯣꯔꯃꯦꯟꯅ ꯁꯥꯏꯟ ꯇꯧꯔꯝꯕ ꯁꯨ ꯑꯁꯤꯅꯦꯕ꯫ ꯃꯁꯤ ꯃꯣꯏ ꯈꯟꯒꯗꯕꯅꯦꯕꯀꯣ꯫ ꯃꯣꯏꯅ ꯇꯥꯏꯅꯕ ꯌꯥꯔꯣꯏ꯫ ꯀꯪꯒ꯭ꯔꯦꯁꯅꯤ, BJPꯅꯤꯒꯤ ꯋꯥ ꯅꯠꯇꯦ꯫ ꯍꯧꯖꯤꯛ BJP ꯂꯩꯔꯤꯕꯁꯤꯡ ꯀꯪꯒ꯭ꯔꯦꯁ ꯃꯇꯝꯗ ꯂꯣꯏꯅ ꯀꯪꯒ꯭ꯔꯦꯁ ꯉꯥꯛꯇꯅꯤ꯫ ꯍꯣꯡꯕꯩ ꯋꯥꯅꯤ꯫ ꯃꯤꯗꯤ ꯆꯞ ꯃꯥꯟꯅꯩꯅꯦ꯫ ꯃꯤ ꯁꯤ old wine in new bottle or new wine in old bottle ꯑꯗꯨꯅꯤ꯫ ꯑꯣꯟꯂꯤ ꯗ ꯋꯥꯏꯟꯗꯣ ꯕꯣꯇꯜ ꯆꯦꯟꯖ ꯇꯧꯕ ꯌꯥꯅꯤ, ꯋꯥꯏꯟꯗꯤ ꯆꯦꯟꯖ ꯇꯧꯗꯦꯕ꯫ ꯑꯗꯨꯅ ꯏꯪꯂꯤꯁ ꯀꯣꯇꯦꯁꯟꯅꯤ꯫ ꯑꯗꯨꯅ ꯑꯩꯅ ꯍꯥꯏꯖꯕꯗꯤ, ꯉꯁꯤ ꯁꯣꯏꯔꯤꯕꯁꯦ ꯍꯣꯜ ꯏꯁꯨ, ꯀꯣꯔ ꯁꯤ ꯏꯁꯨꯁꯦ ꯁꯨꯅꯤ ꯀꯣ꯫ ꯑꯩ ꯌꯥꯝ ꯐꯖꯅ ꯍꯥꯏꯖꯒꯦ꯫ ꯑꯗꯨꯒ ꯍꯦꯃꯟꯇꯅꯁꯨ ꯌꯥꯝ ꯀꯕꯔ ꯇꯧꯈ꯭ꯔꯦ꯫ ꯉꯁꯤꯐꯥꯎꯗ ꯑꯩꯈꯣꯏ ꯗꯤꯃꯥꯄꯨꯔꯗ ꯂꯨꯄꯥ 500 ꯄꯤꯕꯁꯦ ꯃꯅꯤꯄꯨꯔꯗ 1500 ꯄꯤꯌꯦꯕ ꯀꯣ꯫ ꯃꯁꯤꯗ ꯑꯩꯈꯣꯏꯅ ꯄꯨꯂꯤꯁ, ꯑꯩꯈꯣꯏꯅ ꯄꯤꯔꯤꯕ ꯇꯦꯛꯁ ꯑꯁꯥꯝ ꯒꯣꯔꯃꯦꯟ ꯄꯤꯔꯦ, ꯅꯥꯒꯥꯂꯦꯟ ꯄꯤꯔꯦ, ꯃꯅꯤꯄꯨꯔ ꯒꯣꯔꯃꯦꯟ ꯇꯦꯛꯁ ꯃꯌꯥꯝ ꯌꯥꯎꯔꯦ꯫ ꯃꯁꯤꯗ ꯐꯣꯔꯦꯁꯀꯤ, ꯑꯦꯛꯁꯥꯏꯖꯀꯤ, ꯄꯨꯂꯤꯁꯀꯤ, ꯑꯟꯗꯔꯒ꯭ꯔꯥꯎꯟ ꯃꯌꯥꯝꯁꯤꯒꯤ꯫ ꯑꯗꯨꯅ ꯑꯩꯈꯣꯏꯁꯤ ꯑꯉꯛꯄ ꯐꯪꯅ ꯋꯥꯅ ꯍꯤꯡꯉꯤꯕꯅꯤꯀꯣ, ꯃꯁꯤ ꯈꯪꯕꯤꯌꯨ꯫ ꯀꯌꯥꯝꯅ ꯈꯟꯅꯒꯅꯤ? ꯅꯦꯁꯅꯦꯜ ꯍꯥꯏꯋꯦ ꯄ꯭ꯔꯣꯇꯦꯛꯁꯟ ꯐꯣꯔꯁ ꯑꯁꯤ ꯁꯦꯟꯇ꯭ꯔꯦꯜ ꯒꯣꯔꯃꯦꯟ ꯁꯦꯝꯁꯤ ꯃꯁꯤꯡ ꯈꯪꯗꯅ ꯆꯍꯤ 30ꯁꯦ ꯑꯩ ꯇꯥꯜꯂꯛꯏꯕꯀꯣ꯫ ꯑꯩꯅ ꯃꯅꯤꯄꯨꯔꯗ ꯆꯍꯤ 30ꯁꯦ, ꯆꯍꯤ 30ꯁꯦ ꯑꯩ ꯉꯁꯤ ꯇꯥꯜꯂꯛꯏꯁꯦ, ꯑꯩ ꯆꯍꯤ 30 ꯃꯃꯥꯡꯗ ꯃꯅꯤꯄꯨꯔꯗ ꯏꯁꯤꯡ ꯊꯛꯄꯗ ꯏꯝꯐꯥꯜ ꯑꯦꯔꯤꯌꯥꯁꯤ ꯏꯁꯤꯡꯅ ꯐ꯭ꯂꯗꯦꯗ ꯑꯣꯏꯔꯅꯤ ꯍꯥꯏꯕꯅꯤ꯫ ꯉꯁꯤꯐꯥꯎꯗ ꯏꯁꯤꯡ ꯊꯛꯄ ꯐꯪꯗ꯭ꯔꯤ ꯀꯣ꯫ ꯑꯗꯒꯤ ꯋꯥꯇꯔ ꯕꯣꯗꯤ ꯂꯝꯐꯦꯜ ꯁꯦꯝꯕꯁꯦ ꯑꯩꯅ ꯆꯍꯤ 30 ꯃꯃꯥꯡ ꯇꯥꯈ꯭ꯔꯕꯅꯤ꯫ ꯉꯁꯤ ꯋꯥꯇꯔ ꯕꯣꯗꯤꯒꯤ ꯐꯤꯕꯝ ꯃꯅꯤꯄꯨꯔꯗ ꯏꯁꯝ ꯁꯝꯅ ꯑꯩꯈꯣꯏ ꯁꯤꯋꯔ ꯄ꯭ꯔꯣꯖꯦꯛꯁꯦ ꯆꯍꯤ ꯀꯌꯥ ꯁꯨꯔꯦ ꯀꯣ? ꯃꯅꯤꯄꯨꯔꯗ ꯑꯩꯈꯣꯏ ꯑꯉꯛꯄ ꯐꯪꯅ, ꯃꯁꯤ ꯂꯝꯁꯤꯗꯤ ꯑꯩꯅ ꯍꯥꯏꯖꯒꯦ, ꯃꯅꯤꯄꯨꯔ ꯑꯁꯤꯗꯤ ꯑꯩꯅ ꯍꯥꯏꯖꯈꯤꯕꯗꯨꯅꯤ, ꯄ꯭ꯔꯤꯊꯤꯕꯤ ꯑꯐꯕ ꯄꯨꯝꯅꯃꯛꯇꯨꯒꯤ ꯂꯣꯏꯐꯝꯗꯨ ꯃꯅꯤꯄꯨꯔ ꯑꯣꯏꯔꯤꯕꯀꯣ꯫ ꯑꯗꯨꯅ ꯒꯣꯔꯃꯦꯟꯅ ꯀꯔꯤꯒꯤꯗꯃꯛꯇ ꯏꯂꯤꯒꯦꯜ ꯇꯦꯛꯁ ꯀꯂꯦꯛꯁꯟ ꯇꯧꯕ ꯉꯝꯗꯦ? ꯑꯗꯨꯒ ꯋꯥꯈꯜ ꯁꯨꯈꯟ ꯈꯟꯗꯅ ꯃꯣꯏ ꯁꯨ ꯀꯦꯝꯁꯤꯕꯨ ꯅꯦꯁꯅꯦꯜ ꯍꯥꯏꯋꯦ ꯄ꯭ꯂꯁ ꯑꯗꯨꯗꯒꯤ ꯑꯦꯂꯣꯡ ꯏꯝꯐꯥꯜꯁꯤꯗ ꯇꯥꯍꯟꯕꯁꯤꯕꯨ, ꯃꯁꯤꯕꯨ ꯃꯣꯏꯕꯨ ꯀꯔꯤ ꯆꯥꯕꯖꯥꯠꯅꯣ ꯑꯩ ꯈꯪꯗ꯭ꯔꯦꯕ꯫ ꯆꯥꯛ ꯆꯥꯔꯤꯔ ꯅꯥꯄꯤ ꯆꯥꯔꯤꯔ ꯈꯪꯗ꯭ꯔꯦꯕꯀꯣ꯫ ꯑꯗꯨꯅ ꯏꯟꯇꯦꯂꯤꯖꯦꯟꯁ ꯅꯦꯠꯋꯥꯛꯁꯨ ꯑꯩꯈꯣꯏ ꯑꯉꯛꯄ ꯐꯪꯅ ꯑꯩꯈꯣꯏ ꯁꯣꯜꯂꯤ꯫ ꯑꯗꯨꯒ ꯈ꯭ꯋꯥꯏꯗꯒꯤ ꯁꯣꯏꯕ ꯑꯃꯅ ꯑꯩꯈꯣꯏꯒꯤ ꯅꯥꯇꯣꯟꯒꯤ ꯃꯃꯥꯡꯁꯤꯗ ꯀꯔꯤ ꯑꯣꯏꯔꯤꯁꯦ ꯑꯩꯈꯣꯏꯅ ꯈꯪꯗꯕꯁꯦ꯫ ꯃꯁꯤ ꯇꯨꯡꯒꯤ ꯋꯥꯗꯤ ꯇꯣꯛꯑꯦ, ꯃꯥꯡꯗ ꯎꯔꯤꯕ ꯄꯣꯠꯁꯦ ꯑꯩꯈꯣꯏ ꯈꯪꯗ꯭ꯔꯦꯕ꯫ ꯑꯩꯈꯣꯏꯅ ꯑꯗꯨꯛꯀꯤ ꯃꯇꯤꯛ ꯒ꯭ꯌꯥꯟ ꯇꯥꯗ꯭ꯔꯦꯕꯀꯣ꯫ ꯑꯗꯨꯅ ꯑꯩꯅ ꯌꯥꯝ ꯁꯥꯡꯅ ꯍꯥꯏꯔꯣꯏ, ꯏꯕꯦꯝꯃ, ꯌꯥꯝꯅ ꯍꯥꯏꯅꯤꯡꯕꯗꯤ ꯌꯥꯝ ꯂꯩ꯫ ꯍꯧꯖꯤꯛꯁꯤ ꯒꯣꯔꯃꯦꯟ ꯁꯦꯝꯒꯅꯤ, ꯒꯣꯔꯃꯦꯟ ꯁꯦꯝꯒꯅꯤ ꯍꯥꯏꯕ ꯂꯤꯂꯥꯁꯦ ꯃꯅꯤꯄꯨꯔꯗ, ꯑꯩꯈꯣꯏ ꯃꯅꯤꯄꯨꯔꯗ ꯂꯩꯕ ꯃꯤꯁꯤꯗꯤ ꯐꯝꯅꯥꯏꯕꯁꯤꯗꯤ ꯍꯥꯏꯕꯁꯤꯗꯤ ꯏꯀꯥꯏꯕ ꯑꯗꯨ ꯁꯨꯡꯂꯩ ꯂꯩꯇ꯭ꯔꯕ, ꯀꯔꯤꯁꯨ ꯈꯪꯗ꯭ꯔꯦ, ꯏꯀꯥꯏꯕ ꯈꯪꯗ꯭ꯔꯕ ꯖꯤꯕꯅꯦ ꯃꯣꯏꯁꯦ꯫ ꯃꯁꯥꯅ ꯁꯣꯏꯔꯤꯕꯁꯦ ꯃꯁꯥꯅ ꯈꯟꯊꯕ ꯉꯝꯗꯦꯕ꯫ ꯁꯨꯁꯤꯕꯨ ꯑꯩꯅ ꯁꯣꯏꯗꯅ ꯁꯥꯏꯟ ꯇꯧꯈꯤꯕꯅꯤ, ꯈꯪꯗꯅ ꯁꯥꯏꯟ ꯇꯧꯈꯤ ꯍꯥꯏ ꯌꯥꯕ꯭ꯔꯣ? ꯁꯨꯛ ꯌꯥꯝꯅ ꯁꯤꯔꯤꯕ, ꯑꯦꯕ꯭ꯔꯤ ꯍꯧꯖꯤꯛ 60,000 ꯂꯩꯔꯤꯕ, ꯁꯤꯈꯤꯕ, 260 ꯁꯤꯈꯤꯕ, ꯃꯥꯡꯈꯤꯕ ꯈꯨꯗꯤꯡꯃꯛꯀꯤ ꯔꯦꯁꯄꯣꯟꯁꯤꯕꯤꯂꯤꯇꯤ ꯀꯪꯒ꯭ꯔꯦꯁ ꯒꯣꯔꯃꯦꯟꯅ ꯄꯨꯒꯗꯕꯅꯦ, ꯃꯣꯏꯅ ꯁꯥꯏꯟ ꯇꯧꯔꯨꯕꯅꯤꯅ꯫ ꯃꯁꯤ whole responsibility lies with the Congress government. ꯑꯩ ꯉꯁꯤ ꯑꯣꯗꯤꯌꯦꯟꯁꯇ ꯊꯝꯃꯝꯒꯦꯕ, ꯃꯈꯣꯏꯅ ꯈꯪꯗꯦ ꯎꯗꯦ ꯍꯥꯏꯕꯗꯤ ꯃꯗꯨ ꯆꯦꯟꯕ ꯌꯥꯔꯣꯏꯕ꯫ ꯅꯈꯣꯏꯅ ꯁꯥꯏꯟ ꯇꯧꯔꯨꯕꯅꯤ, ꯅꯈꯣꯏꯅ ꯃꯁꯤ ꯀꯛꯅꯕ ꯍꯣꯠꯅꯒꯗꯕꯅꯤ꯫ ꯀꯪꯒ꯭ꯔꯦꯁ, BJP government ꯑꯣꯏꯔꯣ, ꯀꯪꯒ꯭ꯔꯦꯁ ꯒꯣꯔꯃꯦꯟ ꯑꯣꯏꯔꯣ, ꯅꯈꯣꯏꯅ ꯀꯛꯀꯗꯕꯅꯤ꯫ ꯑꯗꯨꯒ ꯑꯩꯅ ꯑꯔꯣꯏꯕꯗ ꯍꯥꯏꯖꯅꯤꯡꯕ ꯑꯃꯅꯀꯣ, ꯄꯨꯝꯅꯃꯛꯁꯤꯒꯤ ꯁꯣꯂꯨꯁꯟꯁꯦ ꯉꯁꯤ ꯃꯅꯤꯄꯨꯔꯗ ꯁꯣꯏꯔꯤꯕ ꯈꯨꯗꯤꯡꯃꯛꯁꯤ ꯁꯣꯂꯨꯁꯟꯁꯤ ꯔꯤꯂꯤꯖꯟꯕꯨ ꯑꯣꯏꯔꯣ, ꯏꯀꯣꯅꯣꯃꯤꯛꯁꯄꯨ ꯑꯣꯏꯔꯣ, ꯑꯗꯨꯗꯒꯤ ꯁꯣꯁꯤꯌꯦꯜꯒꯤ ꯑꯣꯏꯔꯣ, ꯄꯣꯂꯤꯇꯤꯛꯁꯇ ꯁꯣꯏꯔꯤꯕꯁꯤꯡꯁꯦ ꯑꯩꯈꯣꯏ ꯄ꯭ꯔꯖꯥ ꯑꯁꯤ ꯍꯧꯖꯤꯛꯀꯤ ꯃꯇꯝꯁꯤꯗ we must be united at this critical juncture. ꯍꯧꯖꯤꯛ ꯃꯅꯤꯄꯨꯔ ꯄ꯭ꯔꯖꯥ ꯈꯨꯗꯤꯡꯃꯛꯅ ꯋꯥꯈꯜ ꯈꯟꯕꯤꯔꯒ ꯄꯨꯂꯞ ꯄꯨꯟꯁꯤꯟꯕ ꯉꯝꯗ꯭ꯔꯗꯤ ꯃꯅꯤꯄꯨꯔ ꯂꯣꯏꯔꯦ ꯍꯥꯏꯕ ꯑꯩ ꯋꯥꯍꯩꯁꯦ ꯊꯝꯖꯅꯤꯡꯉꯤ꯫ ꯑꯩꯈꯣꯏ ꯄꯨꯂꯞ ꯄꯨꯟꯁꯤꯜꯂꯒ ꯏꯁꯥꯒꯤ ꯑꯣꯏꯕ, ꯑꯩꯅ ꯄꯣꯂꯤꯇꯤꯛꯁꯀꯤ ꯋꯥ ꯅꯠꯇꯦ, ꯑꯩꯈꯣꯏ ꯄꯨꯂꯞ ꯄꯨꯟꯁꯤꯜꯂꯒꯅꯦ, ꯑꯩꯈꯣꯏꯅ ꯀꯃꯥꯏꯅ ꯇꯧꯔꯒ ꯃꯅꯤꯄꯨꯔ ꯑꯃꯨꯛꯇ ꯀꯟꯁꯤ ꯍꯥꯏꯕ ꯋꯥꯈꯜꯁꯤ ꯑꯩꯈꯣꯏ ꯃꯤ ꯈꯨꯗꯤꯡꯃꯛꯇ, ꯑꯉꯥꯡꯗꯒꯤꯅ ꯑꯍꯟꯁꯨ ꯂꯣꯏꯅꯃꯛ ꯋꯥꯈꯜ ꯈꯟꯕ ꯉꯝꯕꯁꯤꯡꯅ ꯋꯥꯈꯜ ꯈꯜꯍꯟꯅꯤꯡꯉꯤ꯫ ꯃꯔꯝ ꯋꯥꯈꯜ ꯈꯟꯗꯕ ꯃꯤ, ꯃꯐꯝ ꯃꯔꯥꯡ ꯈꯪꯗꯕ ꯃꯤꯗꯨꯗꯤ ꯑꯩ ꯈꯪꯖꯗ꯭ꯔꯦꯀꯣ꯫ ꯆꯥꯛ ꯆꯥꯔꯤꯕ, ꯏꯁꯤꯡ ꯊꯛꯏꯕ, ꯅꯣꯡꯃꯒꯤ ꯅꯨꯃꯤꯠ ꯊꯣꯛꯂꯛꯏꯕ, ꯅꯨꯃꯤꯠ ꯇꯥꯔꯤꯕꯁꯦ ꯃꯁꯛ, ꯅꯣꯡꯃꯒꯤ ꯃꯇꯝ ꯈꯪꯉꯤꯕ, ꯋꯥꯈꯜ ꯈꯟꯕ ꯉꯝꯕꯁꯤꯡꯗꯨꯅꯗꯤ ꯃꯁꯤ ꯋꯥꯈꯜꯁꯦ ꯑꯩꯅ ꯄ꯭ꯔꯖꯥ ꯈꯨꯗꯤꯡꯃꯛꯇ ꯑꯩꯅ ꯊꯃꯣꯏ ꯁꯣꯛꯅ ꯑꯩ ꯈꯣꯏꯔꯝꯃꯒ ꯍꯥꯏꯖꯔꯤ, ꯃꯅꯤꯄꯨꯔ ꯑꯝꯇ ꯀꯜꯍꯧꯁꯤ꯫ ꯔꯥꯖꯅꯤꯇꯤ ꯀꯔꯤ ꯅꯤꯇꯤ ꯂꯣꯏꯅꯃꯛ ꯇꯣꯛꯊꯣꯛꯑꯒ, ꯙꯔꯃ ꯅꯤꯇꯤ ꯀꯔꯤꯒ ꯂꯣꯏ ꯀꯥꯎꯊꯣꯛꯑꯒ, ꯗꯤꯐ꯭ꯔꯦꯟꯁ, ꯑꯩꯈꯣꯏ ꯈꯦꯠꯅꯕ ꯈꯨꯗꯤꯡꯃꯛꯁꯤ ꯐꯨꯝꯖꯤꯜꯂ ꯊꯝꯈ꯭ꯔꯁꯤ, ꯂꯪꯊꯣꯛꯄꯤꯈ꯭ꯔꯣ꯫ ꯑꯗꯨꯒ ꯑꯩꯈꯣꯏꯒꯤ ꯑꯁꯣꯏꯕꯁꯤꯡꯁꯤ ꯀꯔꯤ ꯀꯔꯤ ꯁꯣꯏꯈ꯭ꯔꯦ ꯁꯤ ꯃꯌꯥꯝ ꯇꯥꯟꯅꯔꯒ ꯆꯨꯝꯊꯣꯛꯁꯤ꯫ ꯑꯗꯨꯒ ꯃꯅꯤꯄꯨꯔ ꯍꯟꯗꯛꯀꯤ ꯃꯇꯥꯡꯁꯤꯗꯩꯗ ꯑꯩꯈꯣꯏꯅ ꯍꯟꯗꯛꯀꯤ ꯀꯨꯀꯤꯅ ꯑꯩꯈꯣꯏ ꯇꯨꯝꯕ ꯍꯧꯗꯣꯛꯄꯅꯤꯀꯣ꯫ ꯍꯧꯖꯤꯛ ꯇꯨꯝꯕ ꯍꯧꯒꯠꯂꯒ ꯑꯃꯨꯛ ꯇꯨꯝꯒꯗꯕ ꯃꯇꯝ ꯅꯠꯇꯦ꯫ ꯍꯧꯖꯤꯛꯅ ꯍꯦꯛ ꯐꯠꯇ꯭ꯔꯤ ꯐꯥꯎꯗ ꯑꯩꯈꯣꯏ ꯇꯨꯝꯕ ꯌꯥꯗꯦ꯫ ꯆꯍꯤ 2 ꯍꯦꯟꯈ꯭ꯔꯦ, 3 ꯁꯨꯕ ꯌꯥꯏ, 4 ꯁꯨꯕ ꯌꯥꯏ꯫ ꯑꯩꯈꯣꯏ ꯊꯕꯛꯁꯤ ꯑꯩꯈꯣꯏꯅ ꯍꯦꯛ ꯃꯥꯏ ꯄꯥꯛꯇ꯭ꯔꯕ ꯇꯨꯝꯕ ꯌꯥꯗꯦ꯫ ꯇꯨꯝꯃꯣꯏꯗꯕꯅꯤ꯫ ꯍꯧꯖꯤꯛ ꯏꯝꯐꯥꯜ ꯑꯦꯔꯤꯌꯥꯗ ꯃꯔꯨꯑꯣꯏꯅ ꯂꯩꯔꯤꯕꯁꯤ ꯑꯩꯅ ꯁꯨꯝ ꯎꯖꯕꯗ, ꯏꯅꯥꯛ ꯀꯩꯔꯥꯛ ꯈꯨꯟꯕ ꯏꯃꯨꯡꯗ ꯆꯪꯉꯨꯕꯗ ꯃꯣꯏ ꯑꯗꯨꯝ ꯃꯅꯤꯄꯨꯔꯗ ꯑꯣꯏꯔꯤꯕ ꯄꯦꯔꯤꯐꯦꯔꯤ ꯑꯣꯏꯔꯤꯁꯤ ꯀꯔꯤꯃꯨꯛ ꯈꯟꯗꯕ ꯖꯥꯠ ꯅꯠꯇꯦ꯫ ꯖꯨꯋꯥꯔ ꯁꯥꯟꯅꯗꯅ, ꯃꯣꯏ ꯔꯕꯤ ꯁꯥꯟꯅꯗꯅ, ꯄꯣꯄꯨꯂꯤ ꯁꯥꯟꯅꯗꯅ, ꯃꯣꯏ ꯄꯨꯔꯥ ꯃꯣꯏꯗ they no difference between, I mean, India life ꯆꯍꯤ 23ꯒꯤ ꯃꯃꯥꯡꯗ ꯑꯣꯏꯔꯝꯕ ꯂꯥꯏꯐꯇꯨꯒ ꯍꯧꯖꯤꯛ ꯂꯩꯕꯁꯤꯒ ꯆꯞ ꯃꯥꯟꯅꯩ, they no difference꯫ ꯃꯈꯣꯏ ꯀꯔꯤꯃꯨꯛ ꯈꯟꯗꯦ ꯍꯥꯏꯕ, ꯃꯣꯏ ꯀꯔꯤꯃꯨꯛ ꯈꯟꯗꯦ꯫ ꯑꯉꯥꯡ ꯁꯨꯃꯥꯏꯅ ꯁꯤꯈ꯭ꯔꯦ, ꯔꯤꯂꯤꯐ ꯀꯦꯝꯞꯇ ꯂꯩꯔꯤ, ꯀꯔꯤ, ꯃꯣꯏ ꯀꯔꯤꯃꯨꯛ ꯈꯟꯗꯦ꯫ ꯑꯩ ꯊꯃꯣꯏꯁꯦ ꯌꯥꯝ ꯁꯣꯛꯅꯤꯡꯉꯥꯏ ꯑꯣꯏꯌꯦꯕꯀꯣ꯫ ꯏꯝꯐꯥꯜ ꯑꯦꯔꯤꯌꯥ, ꯑꯩꯈꯣꯏ ꯃꯅꯤꯄꯨꯔꯗ ꯂꯩꯃꯤꯁꯤꯗꯤ ꯑꯉꯛꯄ ꯖꯥꯇꯤꯅꯤ ꯍꯥꯏꯔꯤꯁꯤꯅꯤ꯫ ꯑꯩꯈꯣꯏꯁꯦ ꯑꯉꯛꯄ ꯖꯥꯇꯤꯅꯤ꯫ ꯑꯩꯈꯣꯏꯁꯦ, ꯑꯩꯈꯣꯏꯅ ꯈꯜꯂꯤ ꯋꯥꯈꯜꯁꯤ ꯀꯔꯤꯅꯣꯁꯦ ꯑꯩ ꯈꯟꯊꯕ ꯉꯝꯗꯦꯕꯀꯣ꯫ ꯁꯨꯛ ꯌꯥꯝꯅ ꯃꯌꯥꯡꯁꯤꯡꯁꯤꯅ ꯑꯩꯈꯣꯏꯕꯨ ꯈꯣꯡꯌꯥ ꯏꯐꯨꯟꯒꯤ ꯃꯈꯥꯗ ꯂꯩꯕ ꯖꯤꯕꯗꯧ ꯎꯔꯕꯁꯤꯗ ꯑꯩꯈꯣꯏ ꯃꯤꯁꯤꯗ ꯅꯣꯟꯖꯗꯅ, ꯍꯥꯏꯖꯗꯅ, ꯍꯖꯨꯔꯅ ꯇꯧꯗꯅ "ꯌꯦꯁ ꯁꯥꯔ" ꯍꯥꯏꯔꯤꯑꯕ꯫ "ꯌꯦꯁ ꯁꯥꯔ" ꯍꯥꯏꯕꯗꯤ ꯅꯪ ꯔꯦꯁꯄꯦꯛ ꯇꯧꯕ ꯃꯤꯗꯨ "ꯌꯦꯁ ꯁꯥꯔ" ꯍꯥꯏꯒꯗꯕꯅꯦ꯫ ꯅꯪ ꯔꯦꯁꯄꯦꯛ ꯇꯧꯕ ꯃꯤꯗꯨꯗꯗꯤ ꯑꯗꯨ ꯈꯨꯝꯃꯨꯕꯩ ꯀꯩꯁꯨ ꯗꯔꯀꯥꯔ ꯂꯩꯇꯦ, ꯃꯃꯥꯏ ꯑꯣꯜꯂ ꯍꯜꯂꯛꯀꯗꯕꯅꯦ꯫ NDTVꯗ ꯔꯤꯄꯣꯔꯠ ꯄꯤꯔꯤꯕ ꯀꯥꯡꯕꯨꯁꯤꯡꯁꯨ ꯃꯣꯏ ꯀꯤꯖꯕꯒꯤ ꯍꯥꯏꯇꯥꯔꯦ, ꯃꯁꯛ ꯃꯃꯤꯡ ꯑꯩꯈꯣꯏ ꯗꯤꯁꯀ꯭ꯂꯣꯁ ꯇꯧꯕꯤꯒꯅꯨ ꯍꯥꯏꯅ ꯚꯤꯂꯦꯖꯔꯁꯤꯡꯒꯤ ꯑꯗꯨꯒꯤ ꯄꯣꯠꯁꯨ ꯑꯗꯨꯝ ꯂꯩ꯫ ꯌꯥꯝ ꯅꯨꯡꯉꯥꯏꯖꯩ ꯑꯣꯖꯥ꯫ ꯑꯩ ꯄꯥꯕꯨꯡꯗ ꯑꯃꯨꯛ ꯂꯥꯛꯆꯒꯦ꯫ ꯄꯥꯕꯨꯡ, ꯁ꯭ꯋꯥꯏ ꯃꯇꯥꯡꯒꯤ ꯇꯁꯦꯡꯅ ꯍꯥꯏꯔꯀꯥꯟꯗ ꯑꯩꯈꯣꯏꯒꯤ ꯁꯨꯒꯤ ꯀꯥꯡꯕꯨ ꯍꯥꯏꯇꯥꯔꯦꯅꯦ, ꯇꯥꯝꯁꯦ ꯑꯩꯈꯣꯏ ꯃꯤꯂꯤꯇꯦꯟꯁꯤꯡꯅ ꯅꯝꯗꯅ ꯅꯣꯡꯃꯩ ꯇꯝꯗꯅ ꯑꯀꯤ ꯑꯈꯪ ꯄꯣꯛꯍꯜꯂꯀꯥꯟꯗ ꯑꯩꯈꯣꯏꯒꯤ ꯆꯦꯗ ꯁꯥꯏꯟ ꯅꯝꯗꯅ ꯇꯧꯍꯜꯂꯀꯥꯟꯗ ꯁꯨꯃꯥꯏꯅ ꯇꯧꯕ ꯋꯥꯐꯝꯁꯦ ꯂꯩꯔꯦ꯫ ꯑꯗꯨꯕꯨ ꯁꯤꯗ ꯑꯃꯨꯛ ꯄꯩꯁꯥꯁꯤ, ꯁꯤꯒꯤ ꯄꯣꯠꯁꯦ ꯑꯃꯨꯛ ꯃꯣꯏꯒꯤ ꯐꯪꯐꯝ ꯊꯣꯛꯄ ꯀꯝꯄꯦꯟꯁꯦꯁꯟꯁꯦ ꯁꯦꯡꯁꯟ ꯇꯧꯔꯛꯄꯁꯤꯗ ꯚꯦꯔꯤꯐꯥꯏ ꯇꯧꯕ ꯃꯇꯝꯗ ꯗꯣꯀꯨꯃꯦꯟꯇꯦꯁꯟꯒꯤ ꯃꯇꯥꯡ ꯁ꯭ꯋꯥꯏ ꯑꯦꯔꯤꯌꯥꯁꯤꯅꯤ꯫ ꯃꯁꯤꯗꯩꯁꯤꯗ ꯑꯩꯈꯣꯏ ꯑꯣꯖꯥꯅ ꯄꯟꯕꯤꯈꯤꯕ ꯀꯥꯂꯥ DCꯒꯤ ꯊ꯭ꯔꯨꯗꯒꯤ ꯁꯨꯃꯥꯏꯅ ꯆꯠꯄ ꯁ꯭ꯋꯥꯏ ꯃꯇꯥꯡ ꯑꯦꯔꯤꯌꯥꯁꯤꯗ ꯐꯖꯅ ꯚꯦꯔꯤꯐꯥꯏ ꯇꯧꯗꯕꯒꯤ, ꯑꯗꯨꯒ ꯑꯦꯛꯅꯣꯂꯦꯖꯃꯦꯟ ꯑꯃ ꯑꯩꯈꯣꯏꯒꯤ ꯄꯦꯃꯦꯟ ꯔꯤꯁꯤꯞ ꯍꯥꯏꯒꯗ꯭ꯔꯥ ꯀꯩ, ꯁ꯭ꯋꯥꯏꯒꯤ ꯄ꯭ꯔꯨꯐ ꯍꯥꯏꯇꯥꯔꯦ, ꯁ꯭ꯋꯥꯏꯒꯤ ꯃꯇꯥꯡꯒꯤꯗ ꯌꯥꯝꯅ ꯂꯥꯏꯅ ꯀꯔꯤꯝꯇ ꯑꯩꯈꯣꯏꯒꯤ ꯀꯩꯅꯣ ꯇꯧꯅ ꯊꯥꯗꯣꯛꯈꯤꯕꯒꯤ ꯄꯣꯠ ꯑꯃꯈꯛ ꯂꯩꯕ ꯁ꯭ꯋꯥꯏꯗ ꯑꯗꯨꯝ ꯑꯆꯧꯕ ꯁꯦꯟꯇꯔꯒꯤꯁꯨ ꯄꯟꯕꯤꯌꯨ ꯑꯣꯖꯥꯅ, ꯅꯦꯛꯁꯁ ꯑꯃ ꯑꯗꯨꯝ ꯂꯩꯒꯗꯧꯔꯤꯕ꯭ꯔꯥ ꯁ꯭ꯋꯥꯏ ꯃꯇꯥꯡꯒꯤꯗ? ꯀꯃꯥꯏꯅ ꯊꯝꯕꯤꯅꯤꯡꯉꯤ ꯄꯥꯕꯨꯡꯒꯤ ꯃꯣꯠꯇꯤ? ꯁꯤ ꯌꯥꯝ ꯆꯥꯎꯕ ꯁ꯭ꯀꯦꯝ ꯑꯃꯅꯤ ꯍꯥꯏꯕ ꯌꯥꯏ꯫ ꯃꯁꯤ ꯐꯣꯜꯑꯥꯎꯠꯁꯤ ꯁꯨꯒꯤ ꯑꯩꯈꯣꯏꯅ ꯋꯥꯈꯜ ꯏꯈꯟ ꯈꯜꯍꯧꯗꯅ ꯑꯩꯈꯣꯏꯒꯤ ꯁꯁꯄꯦꯟꯁꯟ ꯑꯣꯄꯔꯦꯁꯟ ꯁꯨꯁꯦ ꯁꯥꯏꯟ ꯇꯧꯔꯨꯕꯁꯦ 2005ꯇ ꯑꯃꯁꯨꯡ 8ꯇ ꯁꯥꯏꯟ ꯇꯧꯈꯤꯕꯒꯤ ꯐꯣꯜꯑꯥꯎꯠ ꯉꯥꯛꯇꯅꯤ꯫ ꯃꯗꯨꯒꯤ ꯐꯣꯜꯅꯤ ꯑꯩꯈꯣꯏꯅ ꯐꯪꯉꯤꯁꯤ꯫ ꯑꯩꯈꯣꯏꯒꯤ ꯐꯝꯅꯥꯏꯕꯁꯤꯡꯁꯤꯅ ꯃꯅꯤꯄꯨꯔ ꯍꯤꯁꯇ꯭ꯔꯤꯁꯦ ꯄꯥꯍꯧꯗ꯭ꯔꯦ ꯑꯃꯁꯨ ꯈꯪꯍꯧꯗ꯭ꯔꯦ꯫ ꯒꯣꯕꯤꯟ ꯚꯜꯂꯚ ꯄꯟꯠꯅ ꯍꯣꯝ ꯃꯤꯅꯤꯁꯇꯔ ꯑꯣꯏꯔꯤꯉꯩ 1956ꯇ ꯁꯦꯄꯔꯦꯠ ꯑꯦꯗꯃꯤꯅꯤꯁꯇ꯭ꯔꯦꯁꯟꯒꯤꯁꯦ ꯃꯣꯏꯅ ꯀꯨꯀꯤꯁꯤꯡꯅ ꯏꯗꯈ꯭ꯔꯕꯅꯤ꯫ ꯃꯣꯏꯅ ꯇꯥꯜꯂꯛꯏꯕꯁꯦ ꯉꯁꯤ ꯉꯔꯥꯡꯒꯤ ꯅꯠꯇꯦꯕ, 1950sꯗꯒꯤ ꯑꯗꯨꯝ ꯍꯧꯈ꯭ꯔꯕꯅꯤ, 56 ꯑꯗꯨꯋꯥꯏꯗꯒꯤ꯫ ꯑꯗꯨꯅ ꯑꯩꯈꯣꯏꯅ ꯃꯁꯤ ꯋꯥꯈꯜ ꯈꯜꯍꯧꯗꯅ ꯁꯥꯏꯟ ꯇꯧꯈꯤꯕ ꯍꯥꯏꯕꯁꯦ, ꯃꯁꯤ ꯑꯩꯈꯣꯏꯅ ꯉꯁꯤ ꯋꯥꯔꯤꯕ, ꯋꯥꯈꯤꯕ ꯑꯃꯁꯨꯡ ꯍꯧꯖꯤꯛ ꯋꯥꯔꯤꯕ ꯑꯃꯁꯨꯡ ꯇꯨꯡꯗ ꯋꯥꯒꯗꯧꯔꯤ ꯁꯨꯁꯤꯅꯅꯤ ꯃꯔꯨꯑꯣꯏꯅ ꯃꯁꯤꯗꯩꯗ ꯐꯝꯅꯥꯏꯕꯁꯤꯡꯅ ꯄꯉꯥꯡ ꯇꯤꯚꯤꯗ ꯉꯥꯡꯗꯅ ꯈꯣꯠꯇꯅ ꯀꯪꯒ꯭ꯔꯦꯁ ꯄꯥꯔꯇꯤꯅ ꯉꯥꯡꯕꯁꯨ ꯌꯥꯝꯅ ꯅꯨꯡꯉꯥꯏꯇꯦ ꯇꯥꯕꯗ꯫ ꯀꯔꯤꯁꯨ ꯈꯪꯗꯅ, ꯀꯔꯤꯁꯨ ꯋꯥꯈꯜ ꯈꯟꯗꯅ ꯁꯥꯏꯟ ꯇꯧꯈꯤꯕꯁꯦ꯫ ꯃꯁꯤ ꯄꯤꯈꯤꯕꯁꯤ ꯚꯤꯂꯦꯖꯔꯁꯤꯡꯗ 50% ꯃꯣꯏꯅ ꯐꯪꯗ꯭ꯔꯦꯕ꯫ ꯑꯦꯛꯖꯥꯝꯄꯜ ꯑꯣꯏꯅ, ꯃꯣꯏ ꯇꯣꯇꯦꯜ ꯁꯦꯡꯁꯟꯁꯤ 320.52 ꯀꯔꯣꯔꯁꯅꯤ꯫ ꯃꯁꯤꯗꯩꯗ ꯀꯔꯣꯔ 1 ꯐꯪꯒꯗꯕ ꯃꯤꯁꯤꯅ 69 ꯂꯥꯛꯁꯇꯪ ꯐꯪꯉꯦꯕ꯫ ꯌꯥꯝꯅ ꯗꯤꯐ꯭ꯔꯦꯟꯁ ꯂꯩꯈꯤꯕ꯫ ꯏꯁꯝ ꯁꯝꯅꯗꯤ 80 ꯂꯥꯛꯁ ꯐꯪꯒꯗꯕꯁꯤꯅ 48 ꯂꯥꯛꯁꯀꯨꯝꯕ ꯐꯪꯕ꯫ ꯑꯗꯨꯗꯒꯤ ꯃꯣꯏꯒꯤ ꯃꯤ ꯅꯤꯄꯥꯟ ꯈꯛꯀꯤ ꯗꯂꯥꯂꯤ ꯆꯥꯕꯁꯦ 18 ꯀꯔꯣꯔꯁꯤ ꯃꯣꯏꯗ ꯆꯪꯍꯜꯂꯤꯑꯕ꯫ ꯁꯨꯃꯥꯏꯅ ꯂꯝꯁꯤ ꯃꯄꯨ ꯅꯠꯇꯕ, ꯂꯝꯒꯤ ꯁꯨꯛꯁꯣꯛ ꯁꯣꯛꯇꯕꯁꯨ ꯀꯝꯄꯦꯟꯁꯦꯁꯟ ꯐꯪꯉꯤꯑꯕ꯫ ꯑꯉꯛꯄꯅꯦꯕ ꯃꯑꯣꯡꯁꯦ꯫ ꯑꯗꯨ ꯀ꯭ꯔꯦꯗꯤꯠ ꯇ꯭ꯔꯥꯟꯖꯦꯛꯁꯟ ꯅꯣꯡꯃꯗ ꯁꯤ ꯑꯉꯛꯄ ꯐꯪꯅ 67, 83, 228, 366, 299 ꯐꯥꯎ ꯇ꯭ꯔꯥꯟꯖꯦꯛꯁꯟ ꯅꯣꯡꯃꯗ ꯁꯨꯃꯥꯏꯅ ꯇꯧꯔꯤꯕꯁꯦ ꯑꯉꯛꯄ ꯅꯠꯇ꯭ꯔꯣ? ꯁꯤ ꯋꯥꯔꯜꯗ ꯁꯨꯝꯕ ꯐꯤꯒꯔ ꯂꯩꯔꯣꯏ꯫ ꯃꯅꯤꯄꯨꯔ ꯑꯁꯤ ꯑꯩꯅ ꯍꯥꯏꯖꯈꯤꯕ ꯑꯃ ꯂꯩ, ꯊꯥꯏꯅꯗꯒꯤ ꯑꯩꯅ ꯈꯕꯔ ꯏꯕ ꯄ꯭ꯔꯤꯊꯤꯕꯤꯒꯤ ꯑꯐꯕ ꯄꯨꯝꯅꯃꯛꯀꯤ ꯂꯣꯏꯐꯝꯁꯦ ꯃꯅꯤꯄꯨꯔꯅꯦ꯫ ꯄ꯭ꯔꯤꯊꯤꯕꯤ ꯑꯐꯕ ꯄꯨꯝꯅꯃꯛ, ꯑꯦꯅꯤ ꯒꯨꯗ ꯁꯤꯁꯇꯦꯝ ꯑꯣꯏꯔꯣ, ꯑꯦꯗꯃꯤꯅꯤꯁꯇ꯭ꯔꯦꯁꯟ, ꯉꯁꯤ BJP ꯃꯅꯤꯄꯨꯔꯗ ꯂꯣꯏꯔꯤꯁꯤꯗꯤ꯫ BJP ꯏꯟꯗꯤꯌꯥꯗ ꯍꯧꯖꯤꯛ ꯁꯥꯏꯅꯤꯡꯅꯦꯕꯀꯣ, ꯃꯅꯤꯄꯨꯔꯗ ꯇꯣꯇꯦꯂꯤ ꯗꯥꯔꯛꯅꯦꯕ꯫ ꯑꯗꯨꯅ ꯑꯩꯅ ꯃꯁꯤ ꯌꯥꯝ ꯇꯣꯏꯅ ꯁꯤꯖꯤꯟꯅꯕ ꯋꯥꯍꯩꯅꯤ, ꯄ꯭ꯔꯤꯊꯤꯕꯤꯒꯤ ꯑꯐꯕ ꯄꯨꯝꯅꯃꯛ, ꯄꯣꯂꯤꯁꯤꯗ ꯑꯣꯏꯔꯣ, ꯁꯤꯁꯇꯦꯝꯗ ꯑꯣꯏꯔꯣ, ꯔꯤꯂꯤꯖꯟꯗ ꯑꯣꯏꯔꯣ, ꯄꯣꯂꯤꯇꯤꯛꯁ ꯑꯣꯏꯔꯣ, ꯃꯁꯤꯒꯤ ꯐꯤꯅꯤꯁꯤꯡ ꯑꯦꯟꯁꯦ ꯃꯅꯤꯄꯨꯔꯅꯤꯀꯣ꯫ ꯑꯗꯨꯒ ꯑꯩꯅ ꯍꯥꯏꯖꯕ ꯌꯥꯝꯅ ꯇꯤꯚꯤ ꯗꯤꯁꯀꯁꯟꯗ ꯑꯩꯅ ꯈꯔ ꯇꯣꯏꯅ ꯁꯤꯒ ꯈꯔ ꯔꯤꯂꯦꯇꯦꯗ ꯑꯣꯏꯗꯕ ꯋꯥꯍꯩ ꯑꯝꯇ ꯍꯥꯏꯖꯒꯦ꯫ ꯍꯟꯗꯛ ꯌꯥꯝꯅ ꯗꯤꯁꯀꯁꯟ ꯇꯧꯈꯤ ꯆꯦꯟꯖ ꯑꯣꯐ ꯆꯤꯐ ꯁꯦꯀ꯭ꯔꯦꯇꯔꯤꯁꯦ꯫ ꯆꯤꯐ ꯁꯦꯀ꯭ꯔꯦꯇꯔꯤꯁꯦ ꯀꯅꯥꯅ ꯀꯃꯥꯏꯅ ꯇꯧꯅ ꯁꯤꯟꯈꯤꯅꯣ ꯍꯥꯏꯕꯁꯦ ꯉꯁꯤ ꯈꯕꯔꯗ ꯌꯥꯎꯔꯦ, ꯉꯔꯥꯡ ꯇꯦꯛ ꯑꯣꯚꯔꯗ ꯑꯩ ꯋꯥꯍꯩ ꯍꯥꯏꯖꯒꯦ꯫ ꯒꯕꯔꯅꯔꯒ ꯃꯥꯒ ꯌꯥꯅꯗꯦ ꯍꯥꯏꯕꯁꯦ ꯑꯩꯈꯣꯏꯅ ꯐꯅ ꯌꯥꯝ ꯀꯨꯏꯔꯦꯕ ꯈꯪꯕ꯫ ꯑꯗꯨꯅ ꯒꯕꯔꯅꯔꯅ ꯍꯥꯏꯕ ꯇꯥꯗꯕ ꯆꯤꯐ ꯁꯦꯀ꯭ꯔꯦꯇꯔꯤ ꯃꯇꯣꯝꯗ ꯁꯤꯟꯕ ꯇꯥꯕꯅꯤ꯫ ꯑꯗꯨ ꯒꯕꯔꯅꯔꯒꯤ ꯔꯤꯀꯣꯃꯦꯟꯗꯦꯁꯟ ꯁꯤꯟꯈꯤꯕꯅꯤꯁꯦ ꯀꯅꯥꯃꯨꯛꯅ ꯒꯠꯁ ꯂꯩꯅ ꯉꯁꯤꯐꯥꯎꯗ ꯑꯩ ꯇꯤꯚꯤ ꯆꯦꯅꯦꯜꯗ ꯐꯣꯡꯗꯣꯛꯈꯤꯕ ꯂꯩꯇꯦ꯫ ꯃꯁꯤ ꯑꯩꯈꯣꯏ ꯇꯤꯚꯤꯗ ꯉꯥꯡꯉꯤꯕꯁꯤ ꯑꯁꯦꯡꯕ ꯉꯥꯡꯗ꯭ꯔꯗꯤ ꯀꯩꯁꯨ ꯀꯥꯟꯅꯗꯦꯅ ꯑꯩ ꯈꯟꯖꯩ꯫ ꯑꯗꯨꯅ ꯒꯣꯔꯃꯦꯟ ꯐꯣꯝꯕ ꯑꯣꯏꯔꯣ, ꯁꯨꯃꯥꯏꯅ ꯇꯧꯕꯁꯦ, ꯑꯗꯨꯗꯒꯤ ꯏꯁꯝ ꯁꯝꯅ ꯍꯥꯏꯔꯕꯗ ꯃꯅꯤꯄꯨꯔꯗꯤ ꯐꯝꯅꯥꯏꯕ ꯑꯆꯧꯕꯕꯨ ꯃꯤꯅꯝꯕ ꯌꯥꯝ ꯉꯥꯡꯉꯦ꯫ ꯃꯥꯅ ꯒ꯭ꯔꯥꯎꯟꯗꯅ ꯑꯃ, ꯑꯩ ꯃꯃꯤꯡ ꯄꯟꯖꯔꯔꯣꯏꯀꯣ, ꯑꯗꯨꯒ ꯒ꯭ꯔꯥꯎꯟꯗꯅ ꯑꯃ ꯑꯣꯏꯕ, ꯃꯆꯤꯟꯗꯅ ꯑꯃ ꯑꯣꯏꯕ, ꯑꯗꯨ ꯇꯧꯕꯤꯒꯅꯨ꯫ ꯒ꯭ꯔꯥꯎꯟꯗ ꯊꯣꯛꯈꯤꯕ, ꯃꯅꯤꯄꯨꯔꯁꯤ ꯌꯥꯝ ꯄꯤꯛꯄ ꯂꯝꯅꯤꯀꯣ꯫ ꯁꯦ, ꯃꯤꯅꯤꯠ 5ꯗ ꯀꯩꯅꯣꯗ ꯐꯧꯕꯥꯛꯆꯩ ꯏꯊꯥꯗ ꯊꯣꯛꯈꯤꯕꯗꯣ, ꯑꯗꯨ ꯁꯤꯔꯩꯗ ꯑꯗꯨꯝ ꯈꯪꯕ ꯉꯝꯕꯅꯤ꯫ ꯁꯦꯛꯃꯥꯏꯗ ꯊꯣꯛꯈꯤꯕꯗꯣ ꯃꯤꯅꯤꯠ 5ꯗ ꯑꯗꯨꯝ ꯈꯪꯕ ꯉꯝꯕꯅꯤ꯫ ꯑꯗꯨꯅ ꯑꯆꯨꯝꯕ ꯉꯥꯡꯕꯅ ꯐꯕꯅꯤ꯫ ꯑꯆꯨꯝꯕꯁꯤꯗꯤ ꯂꯝꯕꯤ ꯌꯥꯝ ꯁꯥꯡꯉꯤ, ꯑꯇꯦꯟꯕ ꯑꯔꯥꯟꯕꯁꯤꯗꯤ ꯂꯝꯕꯤ ꯂꯩꯇꯕꯅꯤ, ꯇꯦꯟꯕꯅꯤ꯫ ꯑꯇꯣꯞꯄ ꯑꯃꯅ ꯑꯩꯅ ꯍꯥꯏꯖꯅꯤꯡꯕꯅ, ꯏꯕꯦꯝꯃ, ꯁꯤꯗꯩꯗ ꯉꯁꯤ ꯃꯅꯤꯄꯨꯔꯗ ꯊꯣꯛꯈ꯭ꯔꯤꯕ ꯑꯃꯁꯨꯡ ꯊꯣꯛꯏꯕ ꯈꯨꯗꯤꯡꯃꯛꯁꯦ ꯑꯩꯈꯣꯏꯒꯤ ꯁꯁꯄꯦꯟꯁꯟ ꯑꯣꯄꯔꯦꯁꯟꯒꯤ ꯀꯦꯝꯁꯦ ꯁꯥꯏꯟ ꯇꯧꯕ ꯃꯇꯝꯗ 7 ꯈꯛꯇꯅꯤ, ꯒ꯭ꯔꯥꯎꯟꯗꯅ 14 ꯂꯩꯔꯦ꯫ ꯑꯉꯛꯄ ꯑꯃꯅ, ꯃꯤ 2000 ꯈꯛꯄꯨ ꯀꯦꯝ ꯑꯃꯗ ꯄꯨꯂꯞ ꯊꯝꯕ ꯌꯥꯕꯗꯣ, ꯑꯣꯜ ꯑꯦꯂꯣꯡ ꯅꯦꯁꯅꯦꯜ ꯍꯥꯏꯋꯦ ꯏꯝꯐꯥꯜ ꯚꯦꯂꯤ ꯄꯨꯔꯥ ꯀꯣꯏꯁꯤꯜꯂ ꯊꯝꯃꯝꯕꯁꯤ, ꯃꯁꯤꯗꯩꯗ ꯂꯩꯔꯤꯕ ꯃꯅꯤꯄꯨꯔꯒꯤ ꯐꯝꯅꯥꯏꯕꯁꯤꯡ, ꯌꯨꯅꯤꯐꯣꯔꯝ ꯁꯦꯠꯄꯁꯤꯡ, ꯄꯨꯂꯤꯁ ꯑꯣꯏꯔꯣ ꯀꯔꯤ ꯑꯣꯏꯔꯣ, ꯃꯁꯤ ꯀꯔꯤꯒꯤ ꯈꯟꯗꯒꯦ ꯍꯥꯏꯕ ꯋꯥꯅꯤꯗ꯫ ꯑꯩꯈꯣꯏ ꯄꯨꯔꯥ ꯄ꯭ꯂꯦꯟꯁꯤ ꯀꯣꯏꯁꯤꯜꯂꯒ ꯊꯝꯃꯤꯕꯁꯤꯕꯨ ꯀꯔꯤ ꯊꯣꯛꯂꯛꯀꯁꯤ ꯃꯣꯏ ꯈꯟꯗꯕ꯭ꯔꯥ ꯍꯥꯏꯕ? ꯃꯣꯏ ꯃꯤ 2000 ꯊꯝꯕꯒꯤ ꯃꯐꯝ ꯑꯃ ꯁꯤꯟꯕ ꯉꯝꯗꯕ꯭ꯔꯥ ꯍꯥꯏꯕ? ꯑꯁꯨꯛ ꯁꯣꯏꯕ, ꯍꯧꯖꯤꯛꯁꯨ ꯑꯃꯨꯛ ꯃꯐꯝ ꯃꯐꯝ ꯁꯣꯝꯅ ꯆꯦꯜꯂꯤ꯫ ꯁꯣꯏꯈ꯭ꯔꯕꯗꯤ, ꯑꯃꯅ ꯁꯣꯏꯈ꯭ꯔꯗꯤ ꯑꯃꯅ ꯆꯨꯝꯊꯣꯛꯑꯣ ꯍꯥꯏꯕ꯫ ꯀ꯭ꯔꯤꯇꯤꯁꯥꯏꯖ ꯇꯧꯔꯔꯣꯏꯁꯦ ꯍꯥꯏꯕ꯫ ꯋꯥꯈꯜ ꯈꯔ ꯈꯟꯊꯕꯤꯌꯨ ꯍꯥꯏꯕ꯫ ꯋꯥ ꯉꯥꯡꯕꯒꯤ ꯃꯍꯨꯠꯇ ꯊꯕꯛ ꯑꯣꯏꯅ ꯇꯧꯕꯤꯌꯨ꯫ ꯑꯗꯨꯅ ꯉꯁꯤ ꯍꯧꯖꯤꯛ ꯀꯝꯄꯦꯟꯁꯦꯁꯟꯁꯤꯗꯤ ꯑꯩꯈꯣꯏ ꯀꯝꯄꯦꯟꯁꯦꯁꯟ ꯇꯦꯛꯁ ꯀꯂꯦꯛꯁꯟꯒꯤ ꯐꯥꯗꯔꯁꯤꯕꯨ ꯀꯅꯥꯅꯣ? ꯐꯥꯗꯔ ꯑꯣꯐ ꯇꯦꯛꯁ ꯀꯂꯦꯛꯁꯟꯁꯦ ꯀꯅꯥꯅꯣꯕ? ꯑꯩ ꯀꯥꯁꯁꯤ ꯃꯃꯤꯡꯗꯨ ꯄꯟꯖꯔꯔꯣꯏꯕ꯫ ꯃꯁꯤ ꯃꯣꯏ ꯍꯧꯖꯤꯛ ꯃꯣꯏ ꯐꯥꯗꯔ ꯅꯠꯇꯦ, ꯁꯟꯅꯤ꯫ ꯍꯧꯖꯤꯛ ꯇꯧꯔꯤꯕ ꯀꯂꯦꯛꯁꯟ ꯇꯧꯔꯤꯕ ꯀꯨꯀꯤꯁꯤꯡꯁꯤꯗꯤ ꯁꯟꯅꯦꯕ, ꯐꯥꯗꯔꯗꯤ ꯇꯣꯉꯥꯟꯅ ꯂꯩꯈ꯭ꯔꯦꯕ꯫ ꯑꯗꯨꯅ ꯑꯩꯈꯣꯏ ꯄ꯭ꯂꯦꯟꯗꯁꯨ ꯍꯧꯖꯤꯛ ꯇꯧꯔꯤꯕ, ꯆꯤꯡꯗ ꯇꯧꯔꯤꯕꯁꯦ, ꯄ꯭ꯂꯦꯟꯗꯁꯨ ꯏꯚꯤꯛꯁꯟ ꯇꯧꯕ ꯃꯇꯝꯗ ꯂꯥꯈ 10ꯒꯤ, ꯂꯥꯈ 5 ꯑꯣꯏꯗꯣ ꯂꯥꯈ 10 ꯆꯠꯂꯒ ꯂꯥꯈ 5ꯗꯣ ꯌꯨꯝꯕꯨꯒ ꯃꯣꯏ ꯄꯥꯔꯇꯤꯗꯨ ꯌꯦꯟꯅꯔꯤꯕꯅꯤ꯫ ꯁꯤ ꯑꯅꯧꯕ ꯅꯠꯇꯦ꯫ ꯆꯤꯡꯗ ꯁꯨꯃꯥꯏꯅ ꯇꯧꯒꯦ, ꯄ꯭ꯂꯦꯟꯗ ꯇꯧꯗꯦ ꯍꯥꯏꯕ꯭ꯔꯣ? ꯁꯤ ꯄ꯭ꯂꯦꯟꯗꯁꯨ ꯂꯣꯏ ꯇꯧꯋꯤ꯫ ꯄ꯭ꯂꯦꯟꯗꯤ ꯑꯩꯈꯣꯏ ꯐꯥꯗꯔꯅꯤ, ꯑꯃꯔꯣꯝꯗ ꯑꯩꯈꯣꯏꯅ ꯇꯝꯕꯤꯕ ꯉꯥꯛꯇꯅꯤ꯫ ꯑꯗꯨꯅ there nothing to surprise ꯀꯣ, ꯃꯁꯤ ꯑꯩꯈꯣꯏꯗꯗꯤ ꯑꯅꯧꯕ ꯅꯠꯇꯦꯕꯀꯣ, ꯃꯁꯤꯗꯤ ꯑꯩꯈꯣꯏꯒꯤ ꯕ꯭ꯂꯠꯇ ꯂꯣꯏꯅ ꯂꯩꯔ ꯉꯥꯛꯇꯅꯤ꯫ ꯁꯨꯃꯥꯏꯅ ꯃꯐꯝꯗꯨꯗ ꯊꯣꯛꯈꯤ ꯍꯥꯏꯕ ꯑꯗꯨꯅꯤ꯫ ꯉꯁꯤ ꯁꯣꯏꯔꯤꯕ ꯃꯌꯥꯝꯁꯦ, ꯃꯁꯤꯒꯤ ꯀꯩꯅꯣꯗꯤ whole fault lies with the government, past governmentꯅꯦꯕꯀꯣ꯫ ꯃꯣꯏꯅ ꯀꯔꯤꯃꯨꯛ ꯈꯪꯗꯗꯅ, ꯋꯥꯈꯜ ꯈꯟꯗꯗꯅ ꯍꯧꯖꯤꯛꯇ ꯄꯉꯥꯡ ꯉꯥꯡꯕꯒꯤ ꯋꯥꯅꯦꯕ꯫ ꯃꯣꯏꯅ ꯋꯥꯈꯜ ꯃꯨꯟꯅ ꯈꯟꯒꯗꯕꯅꯤ꯫ ꯃꯁꯤ ꯊꯣꯛꯏꯕ ꯈꯨꯗꯤꯡꯃꯛꯁꯦ ꯀꯅꯥꯅ ꯊꯣꯛꯍꯟꯕꯅꯣ ꯍꯥꯏꯕꯗꯣ ꯑꯩ ꯌꯥꯝ ꯁꯥꯡꯅ ꯍꯥꯏꯖꯅꯤꯡꯗꯦ꯫ ꯑꯗꯨꯅ ꯃꯇꯥꯡꯁꯤꯗ ꯑꯩ ꯂꯣꯏꯁꯤꯟꯖꯒꯦ꯫ ꯌꯥꯝ ꯅꯨꯡꯉꯥꯏꯖꯩ꯫ Thank you so much. ꯌꯥꯝ ꯐꯖꯅ ꯊꯝꯕꯤꯔꯤ ꯄꯥꯕꯨꯡꯅ꯫ ꯂꯥꯛꯆꯅꯤꯡꯕꯁꯦ ꯁ꯭ꯋꯥꯏꯒꯤ ꯌꯥꯝ ꯐꯖꯅꯁꯨ ꯊꯝꯕꯤꯈ꯭ꯔꯦ ꯑꯣꯖꯥꯅ꯫ ꯑꯗꯨꯒ ꯑꯩꯈꯣꯏꯒꯤ ꯍꯧꯖꯤꯛꯀꯤ ꯀꯩꯅꯣꯁꯤꯗ, ꯍꯥꯏꯋꯦ ꯀꯝꯄꯦꯟꯁꯦꯁꯟꯒꯤ ꯃꯇꯥꯡꯁꯤꯗꯩꯗ ꯑꯣꯖꯥ ꯌꯥꯝ ꯐꯖꯅ ꯁ꯭ꯋꯥꯏꯒꯤꯁꯤꯗ ꯆꯌꯦꯠꯅꯕ, ꯑꯗꯒꯤ ꯁꯨꯗ ꯂꯥꯛꯄ ꯄꯥꯕꯨꯡꯅꯁꯨ ꯐꯖꯅ ꯊꯝꯕꯤꯈ꯭ꯔꯦ, ꯁꯨꯒꯤ ꯐꯣꯜ ꯑꯥꯎꯠꯁꯦ꯫ ꯑꯗꯨꯅ ꯁꯤꯅ ꯃꯣꯏꯅ ꯀꯝꯄ꯭ꯂꯤꯠ ꯀꯟꯇ꯭ꯔꯣꯜꯁꯦ ꯇꯧꯃꯟꯗꯅ ꯑꯦꯕ꯭ꯔꯤꯊꯤꯡꯁꯦ ꯂꯣꯏꯅꯃꯛ ꯁꯨꯁꯤꯗꯒꯤ ꯄꯣꯠꯁꯦ ꯂꯣꯏꯅ ꯂꯩꯔꯦ꯫ ꯃꯥꯒꯤ ꯑꯃꯨꯛ ꯍꯦꯟꯅ ꯄꯟꯕꯗ ꯇꯥꯔꯒꯁꯨ ꯁꯛꯇꯤꯁꯦ ꯃꯥꯅ ꯂꯣꯏꯅ ꯄꯥꯏꯕ ꯄꯣꯠꯁꯦ ꯂꯩꯔꯦ꯫ ꯑꯗꯨꯒ ꯁꯝꯇꯥꯏꯝꯁ ꯑꯩꯈꯣꯏꯒꯤ ꯁ꯭ꯇꯦꯠꯇꯗꯤ ꯍꯥꯏꯇꯥꯔꯦ, ꯑꯟꯗꯔꯒ꯭ꯔꯥꯎꯟ ꯄ꯭ꯔꯤꯇꯦꯛꯁꯇ ꯍꯥꯏꯇꯥꯔꯦ, ꯑꯀꯜꯂꯣꯝꯗ ꯃꯤꯠꯌꯦꯡ ꯑꯃ ꯊꯝꯃꯀꯥꯟꯗ ꯑꯗꯨꯝ ꯁꯤꯒꯨꯝꯕꯒꯤ ꯄꯣꯠ ꯈꯥꯏꯕ ꯈꯣꯠꯄ ꯀꯩꯀꯥ ꯁꯤ ꯃꯌꯥꯝ ꯍꯥꯏꯕ ꯇꯥꯔꯦꯅꯦ, ꯑꯗꯨꯒ ꯃꯅꯤꯄꯨꯔꯗꯁꯨ ꯑꯗꯨꯝ ꯂꯩꯇꯕꯗꯤ ꯅꯠꯇꯦ꯫ ꯑꯗꯨꯅ ꯁꯤꯒꯤ ꯃꯇꯥꯡꯒꯤꯗ ꯑꯃꯨꯛ DC ꯀꯩꯀꯥꯒꯤ ꯍꯥꯏꯕ ꯇꯥꯔꯦ, ꯁꯤꯒꯤ ꯑꯣꯊꯣꯔꯤꯇꯤ ꯑꯣꯏꯕ ꯀꯟꯁꯔꯟꯁꯤꯡꯁꯤꯒꯤ ꯂꯤꯀꯦꯖ ꯍꯥꯏꯇꯥꯔꯦ, ꯃꯣꯏꯒꯤ ꯁ꯭ꯋꯥꯏ ꯃꯌꯥꯝ ꯑꯃ ꯌꯥꯎꯕꯒꯤ ꯄꯣꯠꯁꯨ ꯑꯗꯨꯝ ꯎꯕꯅꯤꯗꯅ, ꯁ꯭ꯋꯥꯏꯒꯤ ꯖꯒꯥꯁꯤꯗ ꯑꯩ ꯑꯣꯖꯥ ꯇꯣꯝꯆꯥꯅ ꯊꯝꯈꯤꯕꯗꯨꯒ ꯔꯤꯂꯦꯠ ꯇꯧꯖꯔꯀꯥꯟꯗ ꯑꯣꯖꯥ, ꯑꯩꯈꯣꯏꯒꯤ ꯑꯁꯤꯗ ꯈꯨꯠ ꯊꯤꯡꯖꯤꯟꯕ ꯑꯃꯁꯨꯡ ꯁꯨꯁꯨ ꯃꯅꯤꯡ ꯇꯝꯍꯟꯕ ꯑꯃꯁꯨꯡ ꯃꯅꯤꯡ ꯇꯝꯍꯜꯂ ꯉꯁꯥꯏ ꯏꯁ ꯏꯟꯗꯤꯌꯥ ꯀꯝꯄꯅꯤꯒꯤ ꯑꯦꯛꯖꯥꯝꯄꯜꯒ ꯄꯤꯕꯤꯈꯤꯕꯗꯣ ꯑꯣꯖꯥꯅ, ꯄꯥꯕꯨꯡ ꯁ꯭ꯋꯥꯏꯒꯤ ꯑꯦꯔꯤꯌꯥꯁꯤꯅꯤ꯫ ꯑꯁꯤꯒꯨꯝꯕꯒꯤ ꯃꯌꯥꯝ ꯑꯣꯊꯣꯔꯤꯇꯤ ꯑꯣꯏꯕ ꯃꯌꯥꯝꯒꯤ ꯂꯤꯀꯦꯖ ꯃꯌꯥꯝ ꯑꯃ ꯌꯥꯎꯕ ꯄꯣꯠꯁꯨ ꯃꯌꯥꯝ ꯆꯦꯟꯅꯔꯛꯄꯁꯤꯗꯩꯗ ꯃꯁꯤꯒꯤ ꯑꯣꯏꯔꯤꯕ ꯃꯗꯨꯒꯤ ꯅꯦꯠꯋꯥꯛ ꯍꯥꯏꯇꯥꯔꯦꯅꯦ, ꯀꯃꯥꯏꯅ ꯊꯝꯕꯤꯅꯤꯡꯉꯤ ꯄꯥꯕꯨꯡ? ꯏꯕꯦꯝꯃ, ꯑꯩꯅ ꯍꯥꯏꯖꯒꯦ꯫ ꯉꯁꯤ ꯆꯨꯔꯆꯥꯟꯄꯨꯔꯗ ꯊꯣꯛꯄ ꯊꯧꯗꯣꯛ, ꯀꯥꯡꯄꯣꯛꯄꯤꯗ ꯊꯣꯛꯄꯁꯤ ꯗꯤꯜꯂꯤ ꯌꯧꯔꯦ꯫ ꯗꯤꯜꯂꯤꯗꯒꯤ ꯑꯩꯈꯣꯏꯅ ꯅꯦꯁꯅꯦꯜ ꯆꯦꯅꯦꯜꯗ ꯈꯪꯉꯦꯕ꯫ ꯏꯁꯝ ꯁꯝꯅ ꯋꯤꯗꯤꯟ ꯑꯋꯥꯔ ꯁ꯭ꯇꯦꯠ ꯁꯤꯗꯩꯗ ꯆꯨꯔꯥꯆꯥꯟꯄꯨꯔꯗ ꯊꯣꯛꯄ ꯊꯧꯗꯣꯛꯁꯦ ꯑꯩꯈꯣꯏꯅ ꯏꯝꯐꯥꯜꯗ ꯈꯪꯗ꯭ꯔꯦ꯫ ꯗꯤꯜꯂꯤ ꯌꯧꯔꯒ ꯑꯩꯈꯣꯏꯅ ꯗꯤꯜꯂꯤꯒꯤ ꯆꯦꯅꯦꯜꯗꯤ ꯈꯪꯉꯤ꯫ ꯍꯧꯖꯤꯛ NTVꯁꯨ ꯍꯧꯖꯤꯛ ꯑꯣꯏꯔꯤꯕꯁꯤꯅꯤ꯫ ꯑꯩꯈꯣꯏ ꯁꯣꯏꯔꯛꯄꯁꯦ ꯌꯦꯡꯉꯨ, ꯀꯌꯥꯝ ꯅꯛꯄꯁꯦ, ꯈ꯭ꯋꯥꯏꯗꯒꯤ ꯅꯛꯄꯁꯤꯅ ꯈ꯭ꯋꯥꯏꯗꯒꯤ ꯂꯥꯞꯄ ꯑꯣꯏꯁꯤꯜꯂꯛꯏꯕꯁꯤ꯫ ꯃꯁꯤ ꯑꯩꯈꯣꯏꯅ ꯈꯟꯊꯒꯗꯕꯅꯤ꯫ ꯈ꯭ꯋꯥꯏꯗꯒꯤ ꯅꯛꯄ ꯑꯁꯤꯅ ꯈ꯭ꯋꯥꯏꯗꯒꯤ ꯂꯥꯞꯄ ꯑꯣꯏꯔꯛꯏꯕꯀꯣ꯫ ꯑꯗꯨꯅ ꯑꯩꯅ ꯍꯥꯏꯖꯕꯗꯤ, ꯍꯧꯖꯤꯛ ꯀꯝꯄꯦꯟꯁꯦꯁꯟꯁꯤꯗ 320 ꯀꯔꯣꯔ 50.52ꯅꯦꯕꯀꯣ꯫ ꯁꯨꯒꯤꯗ ꯄꯤꯈꯤꯕꯁꯤꯗꯤ 3000 ꯀꯔꯣꯔ ꯍꯦꯜꯂꯦ꯫ 3000 ꯀꯔꯣꯔ ꯍꯦꯟꯈ꯭ꯔꯕꯅꯤ ꯃꯣꯏꯅ ꯍꯧꯖꯤꯛꯐꯥꯎꯗ ꯄꯤꯔꯤꯕꯁꯦ꯫ 3000 ꯀꯔꯣꯔ ꯄ꯭ꯂꯁ ꯃꯦꯟꯇꯦꯅꯦꯟꯁ, ꯀꯦꯝꯒꯤ ꯃꯦꯟꯇꯦꯅꯦꯟꯁꯁꯤꯅ ꯃꯗꯨꯅ ꯑꯦꯃꯥꯎꯟ ꯃꯦꯟꯁꯟ ꯇꯧꯗꯦꯕꯀꯣ꯫ ꯑꯗꯨꯅ ꯏꯟꯗꯤꯌꯥ ꯒꯣꯔꯃꯦꯟ ꯍꯩꯊꯔꯤꯕ ꯄꯩꯁꯥꯁꯤ ꯑꯉꯛꯄ ꯐꯪꯅ ꯍꯩꯊꯈ꯭ꯔꯕꯅꯤ꯫ ꯃꯁꯤ ꯀꯪꯒ꯭ꯔꯦꯁ ꯒꯣꯔꯃꯦꯟꯅ ꯁꯤꯜꯂꯝꯕ ꯑꯩꯈꯣꯏꯒꯤ ꯌꯥꯝꯅ ꯆꯥꯎꯕ ꯋꯥꯈꯜ ꯈꯜꯍꯧꯗꯅ ꯊꯥꯔꯝꯕ ꯕꯣꯝ ꯑꯃ, ꯑꯦꯇꯣꯝ ꯕꯣꯝ, ꯍꯥꯏꯗ꯭ꯔꯣꯖꯦꯟ ꯕꯣꯝꯗꯒꯤ ꯍꯦꯟꯅ ꯄꯥꯋꯔꯐꯨꯜ ꯑꯣꯏꯕ ꯕꯣꯝ ꯃꯅꯤꯄꯨꯔ ꯄ꯭ꯔꯖꯥ ꯇꯨꯝꯗꯣꯔꯤꯁꯦ ꯀꯪꯒ꯭ꯔꯦꯁ ꯒꯣꯔꯃꯦꯟꯅ ꯁꯥꯏꯟ ꯇꯧꯔꯝꯕ ꯁꯨ ꯑꯁꯤꯅꯦꯕ꯫ ꯃꯁꯤ ꯃꯣꯏ ꯈꯟꯒꯗꯕꯅꯦꯕꯀꯣ꯫ ꯃꯣꯏꯅ ꯇꯥꯏꯅꯕ ꯌꯥꯔꯣꯏ꯫ ꯀꯪꯒ꯭ꯔꯦꯁꯅꯤ, BJPꯅꯤꯒꯤ ꯋꯥ ꯅꯠꯇꯦ꯫ ꯍꯧꯖꯤꯛ BJP ꯂꯩꯔꯤꯕꯁꯤꯡ ꯀꯪꯒ꯭ꯔꯦꯁ ꯃꯇꯝꯗ ꯂꯣꯏꯅ ꯀꯪꯒ꯭ꯔꯦꯁ ꯉꯥꯛꯇꯅꯤ꯫ ꯍꯣꯡꯕꯩ ꯋꯥꯅꯤ꯫ ꯃꯤꯗꯤ ꯆꯞ ꯃꯥꯟꯅꯩꯅꯦ꯫ ꯃꯤ ꯁꯤ old wine in new bottle or new wine in old bottle ꯑꯗꯨꯅꯤ꯫ ꯑꯣꯟꯂꯤ ꯗ ꯋꯥꯏꯟꯗꯣ ꯕꯣꯇꯜ ꯆꯦꯟꯖ ꯇꯧꯕ ꯌꯥꯅꯤ, ꯋꯥꯏꯟꯗꯤ ꯆꯦꯟꯖ ꯇꯧꯗꯦꯕ꯫ ꯑꯗꯨꯅ ꯏꯪꯂꯤꯁ ꯀꯣꯇꯦꯁꯟꯅꯤ꯫ ꯑꯗꯨꯅ ꯑꯩꯅ ꯍꯥꯏꯖꯕꯗꯤ, ꯉꯁꯤ ꯁꯣꯏꯔꯤꯕꯁꯦ ꯍꯣꯜ ꯏꯁꯨ, ꯀꯣꯔ ꯁꯤ ꯏꯁꯨꯁꯦ ꯁꯨꯅꯤ ꯀꯣ꯫ ꯑꯩ ꯌꯥꯝ ꯐꯖꯅ ꯍꯥꯏꯖꯒꯦ꯫ ꯑꯗꯨꯒ ꯍꯦꯃꯟꯇꯅꯁꯨ ꯌꯥꯝ ꯀꯚꯔ ꯇꯧꯈ꯭ꯔꯦ꯫ ꯉꯁꯤꯐꯥꯎꯗ ꯑꯩꯈꯣꯏ ꯗꯤꯃꯥꯄꯨꯔꯗ ꯂꯨꯄꯥ 500 ꯄꯤꯕꯁꯦ ꯃꯅꯤꯄꯨꯔꯗ 1500 ꯄꯤꯌꯦꯕ ꯀꯣ꯫ ꯃꯁꯤꯗ ꯑꯩꯈꯣꯏꯅ ꯄꯨꯂꯤꯁ, ꯑꯩꯈꯣꯏꯅ ꯄꯤꯔꯤꯕ ꯇꯦꯛꯁ ꯑꯁꯥꯝ ꯒꯣꯔꯃꯦꯟ ꯄꯤꯔꯦ, ꯅꯥꯒꯥꯂꯦꯟ ꯄꯤꯔꯦ, ꯃꯅꯤꯄꯨꯔ ꯒꯣꯔꯃꯦꯟ ꯇꯦꯛꯁ ꯃꯌꯥꯝ ꯌꯥꯎꯔꯦ꯫ ꯃꯁꯤꯗ ꯐꯣꯔꯦꯁꯀꯤ, ꯑꯦꯛꯁꯥꯏꯖꯀꯤ, ꯄꯨꯂꯤꯁꯀꯤ, ꯑꯟꯗꯔꯒ꯭ꯔꯥꯎꯟ ꯃꯌꯥꯝꯁꯤꯒꯤ꯫ ꯑꯗꯨꯅ ꯑꯩꯈꯣꯏꯁꯤ ꯑꯉꯛꯄ ꯐꯪꯅ ꯋꯥꯅ ꯍꯤꯡꯉꯤꯕꯅꯤꯀꯣ, ꯃꯁꯤ ꯈꯪꯕꯤꯌꯨ꯫ ꯀꯌꯥꯝꯅ ꯈꯟꯅꯒꯅꯤ꯫ ꯅꯦꯁꯅꯦꯜ ꯍꯥꯏꯋꯦ ꯄ꯭ꯔꯣꯇꯦꯛꯁꯟ ꯐꯣꯔꯁ ꯑꯁꯤ ꯁꯦꯟꯇ꯭ꯔꯦꯜ ꯒꯣꯔꯃꯦꯟ ꯁꯦꯝꯁꯦ ꯃꯁꯤꯡ ꯈꯪꯗꯅ ꯆꯍꯤ 30ꯁꯦ ꯑꯩ ꯇꯥꯜꯂꯛꯏꯕꯀꯣ꯫ ꯑꯩꯅ ꯃꯅꯤꯄꯨꯔꯗ ꯆꯍꯤ 30ꯁꯦ, ꯆꯍꯤ 30ꯁꯦ ꯑꯩ ꯉꯁꯤ ꯇꯥꯜꯂꯛꯏꯁꯦ, ꯑꯩ ꯆꯍꯤ 30 ꯃꯃꯥꯡꯗ ꯃꯅꯤꯄꯨꯔꯗ ꯏꯁꯤꯡ ꯊꯛꯄꯗ ꯏꯝꯐꯥꯜ ꯑꯦꯔꯤꯌꯥꯁꯤ ꯏꯁꯤꯡꯅ ꯐ꯭ꯂꯗꯦꯗ ꯑꯣꯏꯔꯅꯤ ꯍꯥꯏꯕꯅꯤ꯫ ꯉꯁꯤꯐꯥꯎꯗ ꯏꯁꯤꯡ ꯊꯛꯄ ꯐꯪꯗ꯭ꯔꯤ ꯀꯣ꯫ ꯑꯗꯒꯤ ꯋꯥꯇꯔ ꯕꯣꯗꯤ ꯂꯝꯐꯦꯜ ꯁꯦꯝꯕꯁꯦ ꯑꯩꯅ ꯆꯍꯤ 30 ꯃꯃꯥꯡ ꯇꯥꯈ꯭ꯔꯕꯅꯤ꯫ ꯉꯁꯤ ꯋꯥꯇꯔ ꯕꯣꯗꯤꯒꯤ ꯐꯤꯕꯝ ꯃꯅꯤꯄꯨꯔꯗ ꯏꯁꯝ ꯁꯝꯅ ꯑꯩꯈꯣꯏ ꯁꯤꯋꯔ ꯄ꯭ꯔꯣꯖꯦꯛꯁꯦ ꯆꯍꯤ ꯀꯌꯥ ꯁꯨꯔꯦ ꯀꯣ? ꯃꯅꯤꯄꯨꯔꯗ ꯑꯩꯈꯣꯏ ꯑꯉꯛꯄ ꯐꯪꯅ, ꯃꯁꯤ ꯂꯝꯁꯤꯗꯤ ꯑꯩꯅ ꯍꯥꯏꯖꯒꯦ, ꯃꯅꯤꯄꯨꯔ ꯑꯁꯤꯗꯤ ꯑꯩꯅ ꯍꯥꯏꯖꯈꯤꯕꯗꯨꯅꯤ, ꯄ꯭ꯔꯤꯊꯤꯕꯤ ꯑꯐꯕ ꯄꯨꯝꯅꯃꯛꯇꯒꯤ ꯂꯣꯏꯐꯝꯗꯨ ꯃꯅꯤꯄꯨꯔ ꯑꯣꯏꯔꯤꯕꯀꯣ꯫ ꯑꯗꯨꯅ ꯒꯣꯔꯃꯦꯟꯅ ꯀꯔꯤꯒꯤꯗꯃꯛꯇ ꯏꯂꯤꯒꯦꯜ ꯇꯦꯛꯁ ꯀꯂꯦꯛꯁꯟ ꯇꯧꯕ ꯉꯝꯗꯦ? ꯑꯗꯨꯒ ꯋꯥꯈꯜ ꯁꯨꯈꯟ ꯈꯟꯗꯅ ꯃꯣꯏ ꯁꯨ ꯀꯦꯝꯁꯤꯕꯨ ꯅꯦꯁꯅꯦꯜ ꯍꯥꯏꯋꯦ ꯄ꯭ꯂꯁ ꯑꯗꯨꯗꯒꯤ ꯑꯦꯂꯣꯡ ꯏꯝꯐꯥꯜꯁꯤꯗ ꯇꯥꯍꯟꯕꯁꯤꯕꯨ, ꯃꯁꯤꯕꯨ ꯃꯣꯏꯕꯨ ꯀꯔꯤ ꯆꯥꯕꯖꯥꯠꯅꯣ ꯑꯩ ꯈꯪꯗ꯭ꯔꯦꯕ꯫ ꯆꯥꯛ ꯆꯥꯔꯤꯔꯥ ꯅꯥꯄꯤ ꯆꯥꯔꯤꯔꯥ ꯈꯪꯗ꯭ꯔꯦꯕꯀꯣ꯫ ꯑꯗꯨꯅ ꯏꯟꯇꯦꯂꯤꯖꯦꯟꯁ ꯅꯦꯠꯋꯥꯛꯁꯨ ꯑꯩꯈꯣꯏ ꯑꯉꯛꯄ ꯐꯪꯅ ꯑꯩꯈꯣꯏ ꯁꯣꯜꯂꯤ꯫ ꯑꯗꯨꯒ ꯈ꯭ꯋꯥꯏꯗꯒꯤ ꯁꯣꯏꯕ ꯑꯃꯅ ꯑꯩꯈꯣꯏꯒꯤ ꯅꯥꯇꯣꯟꯒꯤ ꯃꯃꯥꯡꯁꯤꯗ ꯀꯔꯤ ꯑꯣꯏꯔꯤꯁꯦ ꯑꯩꯈꯣꯏꯅ ꯈꯪꯗꯕꯁꯦ꯫ ꯃꯁꯤ ꯇꯨꯡꯒꯤ ꯋꯥꯗꯤ ꯇꯣꯛꯑꯦ, ꯃꯥꯡꯗ ꯎꯔꯤꯕ ꯄꯣꯠꯁꯦ ꯑꯩꯈꯣꯏ ꯈꯪꯗ꯭ꯔꯦꯕ꯫ ꯑꯩꯈꯣꯏꯅ ꯑꯗꯨꯛꯀꯤ ꯃꯇꯤꯛ ꯒ꯭ꯌꯥꯟ ꯇꯥꯗ꯭ꯔꯦꯕꯀꯣ꯫ ꯑꯗꯨꯅ ꯑꯩꯅ ꯌꯥꯝ ꯁꯥꯡꯅ ꯍꯥꯏꯔꯣꯏ ꯏꯕꯦꯝꯃ, ꯌꯥꯝꯅ ꯍꯥꯏꯅꯤꯡꯕꯗꯤ ꯌꯥꯝ ꯂꯩ꯫ ꯍꯧꯖꯤꯛꯁꯤ ꯒꯣꯔꯃꯦꯟ ꯁꯦꯝꯒꯅꯤ, ꯒꯣꯔꯃꯦꯟ ꯁꯦꯝꯒꯅꯤ ꯍꯥꯏꯕ ꯂꯤꯂꯥꯁꯦ ꯃꯅꯤꯄꯨꯔꯗ, ꯑꯩꯈꯣꯏ ꯃꯅꯤꯄꯨꯔꯗ ꯂꯩꯕ ꯃꯤꯁꯤꯗꯤ ꯐꯝꯅ ꯍꯥꯏꯕꯁꯤꯗꯤ ꯏꯀꯥꯏꯕ ꯑꯗꯨ ꯁꯨꯡꯂꯩ ꯂꯩꯇ꯭ꯔꯕ, ꯀꯔꯤꯁꯨ ꯈꯪꯗ꯭ꯔꯦ, ꯏꯀꯥꯏꯕ ꯈꯪꯗ꯭ꯔꯕ ꯖꯤꯕꯅꯦ ꯃꯣꯏꯁꯦ꯫ ꯃꯁꯥꯅ ꯁꯣꯏꯔꯤꯕꯁꯦ ꯃꯁꯥꯅ ꯈꯟꯊꯕ ꯉꯝꯗꯦꯕ꯫ ꯁꯨꯁꯤꯕꯨ ꯑꯩꯅ ꯁꯣꯏꯗꯅ ꯁꯥꯏꯟ ꯇꯧꯈꯤꯕꯅꯤ, ꯈꯪꯗꯅ ꯁꯥꯏꯟ ꯇꯧꯈꯤ ꯍꯥꯏ ꯌꯥꯕ꯭ꯔꯣ? ꯁꯨꯛ ꯌꯥꯝꯅ ꯁꯤꯔꯤꯕ, ꯑꯦꯕ꯭ꯔꯤ ꯍꯧꯖꯤꯛ 60,000 ꯂꯩꯔꯤꯕ, ꯁꯤꯈꯤꯕ, 260 ꯁꯤꯈꯤꯕ, ꯃꯥꯡꯈꯤꯕ ꯈꯨꯗꯤꯡꯃꯛꯀꯤ ꯔꯦꯁꯄꯣꯟꯁꯤꯕꯤꯂꯤꯇꯤ ꯀꯪꯒ꯭ꯔꯦꯁ ꯒꯣꯔꯃꯦꯟꯅ ꯄꯨꯒꯗꯕꯅꯦ, ꯃꯣꯏꯅ ꯁꯥꯏꯟ ꯇꯧꯔꯨꯕꯅꯤꯅ꯫ ꯃꯁꯤ whole responsibility lies with the Congress government꯫ ꯑꯩ ꯉꯁꯤ ꯑꯣꯔꯗꯔꯁꯤꯗ ꯊꯝꯃꯝꯒꯦꯕ꯫ ꯃꯈꯣꯏꯅ ꯈꯪꯗꯦ ꯎꯗꯦ ꯍꯥꯏꯕꯗꯤ ꯃꯗꯨ ꯆꯦꯟꯕ ꯌꯥꯔꯣꯏꯕ꯫ ꯅꯈꯣꯏꯅ ꯁꯥꯏꯟ ꯇꯧꯔꯨꯕꯅꯤ, ꯅꯈꯣꯏꯅ ꯃꯁꯤ ꯀꯛꯅꯕ ꯍꯣꯠꯅꯒꯗꯕꯅꯤ꯫ ꯀꯪꯒ꯭ꯔꯦꯁ, BJP government ꯑꯣꯏꯔꯣ, ꯀꯪꯒ꯭ꯔꯦꯁ ꯒꯣꯔꯃꯦꯟ ꯑꯣꯏꯔꯣ, ꯅꯈꯣꯏꯅ ꯀꯛꯀꯗꯕꯅꯤ꯫ ꯑꯗꯨꯒ ꯑꯩꯅ ꯑꯔꯣꯏꯕꯗ ꯍꯥꯏꯖꯅꯤꯡꯕ ꯑꯃꯅꯀꯣ, ꯄꯨꯝꯅꯃꯛꯁꯤꯒꯤ ꯁꯣꯂꯨꯁꯟꯁꯦ ꯉꯁꯤ ꯃꯅꯤꯄꯨꯔꯗ ꯁꯣꯏꯔꯤꯕ ꯈꯨꯗꯤꯡꯃꯛꯁꯤ ꯁꯣꯂꯨꯁꯟꯁꯤ ꯔꯤꯂꯤꯖꯟꯕꯨ ꯑꯣꯏꯔꯣ, ꯏꯀꯣꯅꯣꯃꯤꯛꯁꯄꯨ ꯑꯣꯏꯔꯣ, ꯑꯗꯨꯗꯒꯤ ꯁꯣꯁꯤꯌꯦꯜꯒꯤ ꯑꯣꯏꯔꯣ, ꯄꯣꯂꯤꯇꯤꯛꯁꯇ ꯁꯣꯏꯔꯤꯕꯁꯤꯡꯁꯦ ꯑꯩꯈꯣꯏ ꯄ꯭ꯔꯖꯥ ꯑꯁꯤ ꯍꯧꯖꯤꯛꯀꯤ ꯃꯇꯝꯁꯤꯗ we must be united at this critical juncture꯫ ꯍꯧꯖꯤꯛ ꯃꯅꯤꯄꯨꯔ ꯄ꯭ꯔꯖꯥ ꯈꯨꯗꯤꯡꯃꯛꯅ ꯋꯥꯈꯜ ꯈꯟꯕꯤꯔꯒ ꯄꯨꯂꯞ ꯄꯨꯟꯁꯤꯟꯕ ꯉꯝꯗ꯭ꯔꯗꯤ ꯃꯅꯤꯄꯨꯔ ꯂꯣꯏꯔꯦ ꯍꯥꯏꯕ ꯑꯩ ꯋꯥꯍꯩꯁꯤ ꯊꯝꯖꯅꯤꯡꯉꯤ꯫ ꯑꯩꯈꯣꯏ ꯄꯨꯂꯞ ꯄꯨꯟꯁꯤꯜꯂꯒ ꯏꯁꯥꯒꯤ ꯑꯣꯏꯕ, ꯑꯩꯅ ꯄꯣꯂꯤꯇꯤꯛꯁꯀꯤ ꯋꯥ ꯅꯠꯇꯦ꯫ ꯑꯩꯈꯣꯏ ꯄꯨꯂꯞ ꯄꯨꯟꯁꯤꯜꯂꯒꯅꯦ, ꯑꯩꯈꯣꯏꯅ ꯀꯃꯥꯏꯅ ꯇꯧꯔꯒ ꯃꯅꯤꯄꯨꯔ ꯑꯃꯨꯛꯇ ꯀꯟꯁꯤ ꯍꯥꯏꯕ ꯋꯥꯈꯜꯁꯤ ꯑꯩꯈꯣꯏ ꯃꯤ ꯈꯨꯗꯤꯡꯃꯛꯇ, ꯑꯉꯥꯡꯗꯒꯤꯅ ꯑꯍꯟꯁꯨ ꯂꯣꯏꯅꯃꯛ ꯋꯥꯈꯜ ꯈꯟꯕ ꯉꯝꯕꯁꯤꯡꯅ ꯋꯥꯈꯜ ꯈꯜꯍꯟꯅꯤꯡꯉꯤ꯫ ꯃꯔꯝ ꯋꯥꯈꯜ ꯈꯟꯗꯕ ꯃꯤ, ꯃꯐꯝ ꯃꯔꯥꯡ ꯈꯪꯗꯕ ꯃꯤꯗꯨꯗꯤ ꯑꯩ ꯈꯪꯖꯗ꯭ꯔꯦꯀꯣ꯫ ꯆꯥꯛ ꯆꯥꯔꯤꯕ, ꯏꯁꯤꯡ ꯊꯛꯏꯕ, ꯅꯣꯡꯃꯒꯤ ꯅꯨꯃꯤꯠ ꯊꯣꯛꯂꯛꯏꯕ, ꯅꯨꯃꯤꯠ ꯇꯥꯔꯤꯕꯁꯦ ꯃꯁꯛ, ꯅꯣꯡꯃꯒꯤ ꯃꯇꯝ ꯈꯪꯉꯤꯕ, ꯋꯥꯈꯜ ꯈꯟꯕ ꯉꯝꯕꯁꯤꯡꯗꯨꯅꯗꯤ ꯃꯁꯤ ꯋꯥꯈꯜꯁꯦ ꯑꯩꯅ ꯄ꯭ꯔꯖꯥ ꯈꯨꯗꯤꯡꯃꯛꯇ ꯑꯩꯅ ꯊꯃꯣꯏ ꯁꯣꯛꯅ ꯑꯩ ꯈꯣꯏꯔꯝꯃꯒ ꯍꯥꯏꯖꯔꯤ, ꯃꯅꯤꯄꯨꯔ ꯑꯃꯇ ꯀꯜꯍꯧꯁꯤ꯫ ꯔꯥꯖꯅꯤꯇꯤꯅ ꯀꯔꯤ ꯅꯤꯇꯤ ꯂꯣꯏꯅꯃꯛ ꯇꯣꯛꯊꯣꯛꯑꯒ, ꯙꯔꯃ ꯅꯤꯇꯤ ꯀꯔꯤ ꯀꯔꯤ ꯂꯣꯏ ꯀꯥꯎꯊꯣꯛꯑꯒ, ꯗꯤꯐ꯭ꯔꯦꯟꯁ, ꯑꯩꯈꯣꯏ ꯈꯦꯠꯅꯕ ꯈꯨꯗꯤꯡꯃꯛꯁꯤ ꯐꯨꯝꯖꯤꯜꯂ ꯊꯝꯈ꯭ꯔꯁꯤ, ꯂꯪꯊꯣꯛꯄꯤꯈ꯭ꯔꯣ꯫ ꯑꯗꯨꯒ ꯑꯩꯈꯣꯏꯒꯤ ꯑꯁꯣꯏꯕꯁꯤꯡꯁꯤ ꯀꯔꯤ ꯀꯔꯤ ꯁꯣꯏꯈ꯭ꯔꯦ ꯁꯤ ꯃꯌꯥꯝ ꯇꯥꯟꯅꯔꯒ ꯆꯨꯝꯊꯣꯛꯁꯤ꯫ ꯑꯗꯨꯒ ꯃꯅꯤꯄꯨꯔ ꯍꯟꯗꯛꯀꯤ ꯃꯇꯥꯡꯁꯤꯗꯩꯗ ꯑꯩꯈꯣꯏꯅ ꯍꯟꯗꯛꯀꯤ ꯀꯨꯀꯤꯅ ꯑꯩꯈꯣꯏ ꯇꯨꯝꯕ ꯍꯧꯗꯣꯛꯄꯅꯤꯀꯣ꯫ ꯍꯧꯖꯤꯛ ꯇꯨꯝꯕ ꯍꯧꯒꯠꯂꯒ ꯑꯃꯨꯛ ꯇꯨꯝꯒꯗꯕ ꯃꯇꯝ ꯅꯠꯇꯦ꯫ ꯍꯧꯖꯤꯛꯅ ꯍꯦꯛ ꯐꯠꯇ꯭ꯔꯤ ꯐꯥꯎꯗ ꯑꯩꯈꯣꯏ ꯇꯨꯝꯕ ꯌꯥꯗꯦ꯫ ꯆꯍꯤ 2 ꯍꯦꯟꯈ꯭ꯔꯦ, 3 ꯁꯨꯕ ꯌꯥꯏ, 4 ꯁꯨꯕ ꯌꯥꯏ꯫ ꯑꯩꯈꯣꯏ ꯊꯕꯛꯁꯤ ꯑꯩꯈꯣꯏꯅ ꯍꯦꯛ ꯃꯥꯏ ꯄꯥꯛꯇ꯭ꯔꯤꯐꯥꯎ ꯇꯨꯝꯕ ꯌꯥꯗꯦ꯫ ꯇꯨꯝꯃꯣꯏꯗꯕꯅꯤ꯫ ꯍꯧꯖꯤꯛ ꯏꯝꯐꯥꯜ ꯑꯦꯔꯤꯌꯥꯗ ꯃꯔꯨꯑꯣꯏꯅ ꯂꯩꯔꯤꯕꯁꯤ ꯑꯩꯅ ꯁꯨꯝ ꯎꯖꯕꯗ, ꯏꯅꯥꯛ ꯀꯩꯔꯥꯛ ꯈꯨꯟꯕ ꯏꯃꯨꯡꯗ ꯆꯪꯉꯨꯕꯗ ꯃꯣꯏ ꯑꯗꯨꯝ ꯃꯅꯤꯄꯨꯔꯗ ꯑꯣꯏꯔꯤꯕ ꯄꯦꯔꯤꯐꯦꯔꯤ ꯑꯣꯏꯔꯤꯁꯤ ꯀꯔꯤꯃꯨꯛ ꯈꯟꯗꯕ ꯖꯥꯠ ꯅꯠꯇꯦ꯫ ꯖꯨꯋꯥꯔ ꯁꯥꯟꯅꯗꯅ, ꯃꯣꯏ ꯔꯕꯤ ꯁꯥꯟꯅꯗꯅ, ꯄꯣꯄꯨꯂꯤ ꯁꯥꯟꯅꯗꯅ, ꯃꯣꯏ ꯄꯨꯔꯥ ꯃꯣꯏꯗ they no difference between, I mean, so India life ꯆꯍꯤ 23ꯒꯤ ꯃꯃꯥꯡꯗ ꯑꯣꯏꯔꯝꯕ ꯂꯥꯏꯐꯇꯨꯒ ꯍꯧꯖꯤꯛ ꯂꯩꯕꯁꯤꯒ ꯆꯞ ꯃꯥꯟꯅꯩ, they no difference꯫ ꯃꯈꯣꯏ ꯀꯔꯤꯃꯨꯛ ꯈꯟꯗꯦ ꯍꯥꯏꯕ, ꯃꯣꯏ ꯀꯔꯤꯃꯨꯛ ꯈꯟꯗꯦ꯫ ꯑꯉꯥꯡ ꯁꯨꯃꯥꯏꯅ ꯁꯤꯈ꯭ꯔꯦ, ꯔꯤꯂꯤꯐ ꯀꯦꯝꯞꯇ ꯂꯩꯔꯤ, ꯀꯔꯤ, ꯃꯣꯏ ꯀꯔꯤꯃꯨꯛ ꯈꯟꯗꯦ꯫ ꯑꯩ ꯊꯃꯣꯏꯁꯦ ꯌꯥꯝ ꯁꯣꯛꯅꯤꯡꯉꯥꯏ ꯑꯣꯏꯌꯦꯕꯀꯣ꯫ ꯏꯝꯐꯥꯜ ꯑꯦꯔꯤꯌꯥ, ꯑꯩꯈꯣꯏ ꯃꯅꯤꯄꯨꯔꯗ ꯂꯩ ꯃꯤꯁꯤꯗꯤ ꯑꯉꯛꯄ ꯖꯥꯇꯤꯅꯤ ꯍꯥꯏꯔꯤꯁꯤꯅꯤ꯫ ꯑꯩꯈꯣꯏꯁꯦ ꯑꯉꯛꯄ ꯖꯥꯇꯤꯅꯤ꯫ ꯑꯩꯈꯣꯏꯁꯦ, ꯑꯩꯈꯣꯏꯅ ꯈꯜꯂꯤ ꯋꯥꯈꯜꯁꯤ ꯀꯔꯤꯅꯣꯁꯦ ꯑꯩ ꯈꯟꯗꯕ ꯉꯝꯗꯦꯕꯀꯣ꯫ ꯁꯨꯛ ꯌꯥꯝꯅ ꯃꯌꯥꯡꯁꯤꯡꯁꯤꯅ ꯑꯩꯈꯣꯏꯕꯨ ꯈꯣꯡꯌꯥ ꯏꯐꯨꯟꯒꯤ ꯃꯈꯥꯗ ꯂꯩꯕ ꯖꯤꯕꯗꯧ ꯎꯔꯕꯁꯤꯗ ꯑꯩꯈꯣꯏ ꯃꯤꯁꯤꯗ ꯅꯣꯟꯖꯗꯅ, ꯍꯥꯏꯖꯗꯅ, ꯍꯖꯨꯔꯅ ꯇꯧꯗꯅ "ꯌꯦꯁ ꯁꯥꯔ" ꯍꯥꯏꯔꯤꯑꯕ꯫ "ꯌꯦꯁ ꯁꯥꯔ" ꯍꯥꯏꯕꯗꯤ ꯅꯪ ꯔꯦꯁꯄꯦꯛ ꯇꯧꯕ ꯃꯤꯗꯨꯗ "ꯌꯦꯁ ꯁꯥꯔ" ꯍꯥꯏꯒꯗꯕꯅꯦ꯫ ꯅꯪ ꯔꯦꯁꯄꯦꯛ ꯇꯧꯕ ꯃꯤꯗꯨꯗꯗꯤ ꯑꯗꯨ ꯈꯨꯝꯃꯨꯕꯩ ꯀꯩꯁꯨ ꯗꯔꯀꯥꯔ ꯂꯩꯇꯦ, ꯃꯃꯥꯏ ꯑꯣꯜꯂ ꯍꯜꯂꯛꯀꯗꯕꯅꯦ꯫ ꯑꯣꯀꯦ, ꯄꯥꯕꯨꯡ꯫ ꯑꯗꯨꯅꯤ꯫ ꯂꯣꯏꯁꯤꯜꯂꯕ ꯑꯣꯀꯦ, ꯄꯥꯕꯨꯡ, ꯌꯥꯝ ꯅꯨꯡꯉꯥꯏꯖꯩ꯫ ꯂꯣꯏꯔꯝꯗꯥꯏꯒꯤ ꯔꯥꯎꯟ ꯑꯃꯇꯪꯒ ꯂꯥꯛꯆꯒꯦ, ꯄꯥꯕꯨꯡ, ꯌꯥꯝ ꯇꯦꯟꯇꯛꯅ꯫ ꯑꯩ ꯑꯣꯖꯥ, ꯂꯣꯏꯗꯤ ꯂꯣꯏꯁꯤꯜꯂꯦ, ꯇꯦꯟꯇꯛꯅ ꯃꯤꯅꯤꯠ 1ꯒꯨꯝꯕꯇꯪ ꯀ꯭ꯂꯣꯖꯤꯡ ꯔꯤꯃꯥꯔꯛꯀꯤ ꯊꯝꯕꯤꯌꯨ, ꯄꯥꯕꯨꯡ꯫ ꯑꯩꯅ ꯍꯥꯏꯖꯕꯗꯤ, ꯍꯧꯖꯤꯛꯁꯦ ꯑꯩꯈꯣꯏ ꯃꯅꯤꯄꯨꯔꯁꯦ ꯄꯨꯂꯞ ꯄꯨꯟꯁꯤꯜꯂꯒ ꯏꯁꯥꯒꯤ ꯑꯣꯏꯕ ꯗꯣꯜ ꯑꯃ ꯁꯦꯝꯃꯒ ꯃꯅꯤꯄꯨꯔꯁꯦ ꯑꯩꯈꯣꯏꯅ ꯏꯂꯦꯛꯁꯟꯁꯤꯗ ꯃꯥꯏ ꯄꯥꯛꯂꯕꯗꯤ ꯑꯩꯈꯣꯏ ꯏꯟꯗꯤꯌꯥ ꯒꯣꯔꯃꯦꯟꯅꯁꯨ ꯑꯩꯈꯣꯏ ꯏꯀꯥꯏ ꯈꯨꯝꯅꯔꯅꯤ꯫ ꯃꯣꯏꯅ ꯇ꯭ꯔꯤꯠꯃꯦꯟ ꯇꯧꯈꯤꯕꯗꯣ ꯑꯗꯨꯒꯤ ꯔꯤꯖꯜꯇꯨ ꯃꯣꯏꯅ ꯐꯪꯒꯅꯦꯕ꯫ ꯅꯦꯒ꯭ꯂꯦꯛ ꯇꯧꯈꯤꯕꯗꯨꯒꯤ ꯔꯤꯖꯜꯇꯨ ꯑꯩꯈꯣꯏ ꯌꯥꯝ ꯊꯤꯅ ꯇꯧꯈ꯭ꯔꯕꯅꯤꯅ ꯑꯩꯈꯣꯏꯅ ꯃꯗꯨꯒꯤ ꯔꯤꯖꯜꯇꯨ ꯎꯠꯄ ꯇꯥꯔꯦꯕ꯫ ꯑꯗꯨꯗꯒꯤ ꯀꯨꯀꯤꯁꯤꯡꯅꯁꯨ ꯑꯩꯈꯣꯏ ꯏꯁꯥ ꯄꯨꯂꯞ ꯄꯨꯟꯁꯤꯜꯂꯒꯗꯤ ꯑꯩꯈꯣꯏ ꯔꯤꯖꯅꯦꯜ ꯄꯥꯔꯇꯤ ꯄꯥꯜꯂꯤ, ꯃꯣꯏꯅ ꯀꯤꯔꯅꯤ, ꯑꯩꯈꯣꯏ ꯄ꯭ꯔꯖꯥꯁꯨ ꯅꯨꯡꯉꯥꯏꯔꯅꯤꯅ ꯑꯩ ꯋꯥꯐꯝꯁꯦ ꯊꯝꯖꯒꯦ꯫ ꯑꯣꯀꯦ, ꯑꯣꯖꯥ, ꯄꯥꯕꯨꯡ, ꯁꯣ ꯃꯆ꯫ ꯑꯩꯈꯣꯏꯒꯤ